ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯑꯕꯗꯨꯜꯂꯥ ꯃꯤꯍꯥꯠꯇ ꯆꯦꯟꯅꯕ ꯅꯨꯄꯤ ꯑꯅꯤ ꯌꯥꯎꯅ ꯃꯤꯑꯣꯏ ꯇꯔꯦꯠ ꯀꯩꯁꯨꯝꯁꯪ ꯌꯧꯈ꯭ꯔꯦ꯫ ꯍꯧꯈꯤꯕ ꯃꯦ 16ꯇ ꯃꯃꯥꯟꯅꯕꯁꯤꯡꯒ ꯆꯥꯛ ꯆꯥꯔꯨꯒꯅꯤ ꯍꯥꯏꯅ ꯊꯣꯛꯈ꯭ꯔꯒ ꯊꯥ ꯑꯗꯨꯒꯤ 21ꯗ ꯑꯁꯤꯕ ꯍꯛꯆꯥꯡ ꯑꯣꯏꯅ ꯐꯪꯈꯤꯕ ꯆꯔꯄꯣꯛ ꯆꯪꯉꯝꯗꯕꯤ ꯃꯈꯥ ꯂꯩꯀꯥꯏꯗꯒꯤ ꯑꯦꯝ.ꯗꯤ. ꯑꯕꯗꯨꯜꯂꯥ, ꯆꯍꯤ 25, ꯃꯤꯍꯥꯠꯇ ꯆꯦꯟꯅꯕ ꯃꯤꯑꯣꯏ ꯇꯔꯦꯠ ꯉꯁꯤ ꯖꯨꯗꯤꯁꯤꯌꯦꯜ ꯃꯦꯖꯤꯁꯇ꯭ꯔꯦꯠ ꯐꯥꯔꯁ ꯀ꯭ꯂꯥꯁꯀꯤ ꯀꯣꯔꯠꯅ ꯅꯨꯃꯤꯠ 15ꯅꯤꯒꯤ ꯖꯨꯗꯤꯁꯤꯌꯦꯜ ꯀꯁꯇꯗꯤꯗ ꯔꯤꯃꯥꯟ ꯄꯤꯗꯨꯅ ꯀꯩꯁꯨꯝꯁꯪ ꯌꯧꯈ꯭ꯔꯦ꯫ ꯖꯨꯗꯤꯁꯤꯌꯦꯜ ꯀꯁꯇꯗꯤꯗ ꯔꯤꯃꯥꯟ ꯇꯧꯈ꯭ꯔꯕ ꯃꯈꯣꯏ ꯇꯔꯦꯠ ꯑꯗꯨꯗꯤ ꯖꯥꯔꯕꯨꯛ ꯅꯤꯡꯊꯧꯅꯥꯏꯗꯒꯤ ꯑꯦꯝ.ꯗꯤ. ꯍꯦꯂꯥꯜꯒꯤ ꯃꯆꯥꯅꯨꯄꯥ ꯁꯥꯖꯤꯁ ꯈꯥꯟ, ꯆꯍꯤ 28, ꯖꯥꯔꯕꯨꯛ ꯇꯨꯂꯤꯍꯜ ꯃꯌꯥꯏ ꯂꯩꯀꯥꯏꯗꯒꯤ ꯑꯦꯝ. ꯁꯦꯔꯥꯖ ꯑꯍꯃꯗꯀꯤ ꯃꯆꯥꯅꯨꯄꯥ ꯑꯦꯝ. ꯇꯥꯔꯤꯛ ꯑꯖꯤꯖ, ꯆꯍꯤ 27, ꯖꯥꯔꯕꯨꯛ ꯅꯤꯡꯊꯧꯅꯥꯏꯗꯒꯤ ꯌꯨꯁꯨꯐ ꯑꯂꯤꯒꯤ ꯃꯆꯥꯅꯨꯄꯥ ꯈꯨꯂꯥꯛꯄꯝ ꯕꯥꯛꯁꯔ, ꯆꯍꯤ 29, ꯀꯥꯏꯕꯨꯡ ꯁꯅꯥꯁꯤꯕꯤ ꯂꯩꯔꯛꯇꯒꯤ ꯍꯀꯤꯝꯒꯤ ꯃꯆꯥꯅꯨꯄꯤ ꯇꯕꯥꯁꯨꯝ, ꯆꯍꯤ 21, ꯂꯤꯂꯣꯡ ꯅꯨꯡꯒꯩꯗꯒꯤ ꯃꯨꯖꯤꯕꯨꯔ ꯔꯍꯃꯥꯟꯒꯤ ꯂꯣꯏꯅꯕꯤ ꯔꯥꯖꯤꯅꯥ ꯕꯦꯒꯝ, ꯆꯍꯤ 45, ꯂꯤꯂꯣꯡ ꯅꯨꯡꯒꯩꯗꯒꯤ ꯂꯩꯈꯤꯗ꯭ꯔꯕ ꯔꯥꯐꯤꯎꯗꯤꯟꯒꯤ ꯃꯆꯥꯅꯨꯄꯥ ꯃꯨꯖꯤꯕꯨꯔ ꯔꯍꯃꯥꯟ, ꯆꯍꯤ 47, ꯑꯃꯁꯨꯡ ꯊꯧꯕꯥꯜ ꯃꯣꯏꯖꯤꯡ ꯃꯌꯨꯝ ꯂꯩꯀꯥꯏꯗꯒꯤ ꯑꯕꯗꯨꯜ ꯀꯂꯥꯝꯒꯤ ꯃꯆꯥꯅꯨꯄꯥ ꯅꯤꯡꯊꯧ ꯑꯦꯂꯥꯏꯁ ꯑꯥꯔꯤꯐ, ꯆꯍꯤ 32ꯅꯤ꯫ ꯀꯦꯁ ꯑꯁꯤꯒꯤ ꯃꯇꯥꯡꯗ ꯄꯨꯂꯤꯁꯅ ꯀꯣꯔꯠꯇ ꯊꯥꯡꯒꯠꯂꯛꯈꯤꯕ ꯔꯤꯃꯥꯟ ꯄ꯭ꯔꯦꯌꯔ ꯑꯗꯨꯗ ꯍꯥꯏ, ꯍꯧꯈꯤꯕ ꯃꯦ 21ꯗ ꯖꯥꯔꯤꯄꯣꯛ ꯆꯪꯉꯝꯗꯕꯤ ꯃꯈꯥ ꯂꯩꯀꯥꯏꯗꯒꯤ ꯂꯩꯈꯤꯗ꯭ꯔꯕ ꯑꯕꯗꯨꯜ ꯃꯅꯥꯛꯀꯤ ꯃꯆꯥꯅꯨꯄꯥ ꯑꯕꯗꯨꯜ ꯕꯥꯔꯤꯛ, ꯆꯍꯤ 55ꯅ ꯊꯥꯡꯒꯠꯂꯛꯈꯤꯕ ꯀꯝꯄ꯭ꯂꯦꯟ ꯔꯤꯄꯣꯔꯠ ꯑꯃꯒꯤ ꯃꯇꯨꯡ ꯏꯟꯅ ꯊꯧꯕꯥꯜ ꯑꯦꯁ.ꯄꯤꯅ ꯂꯤꯂꯣꯡ ꯄꯨꯂꯤꯁ ꯁ꯭ꯇꯦꯁꯟꯗ ꯑꯦꯟꯗꯣꯔꯁꯃꯦꯟꯠ ꯂꯦꯇꯔ ꯑꯃ ꯏꯔꯛꯈꯤ꯫ ꯀꯝꯄ꯭ꯂꯦꯟ ꯑꯗꯨꯒꯤ ꯃꯇꯨꯡ ꯏꯟꯅ ꯑꯕꯗꯨꯜ ꯕꯥꯔꯤꯛ ꯑꯁꯤ ꯂꯩꯈꯤꯗ꯭ꯔꯕ ꯑꯦꯝ.ꯗꯤ. ꯑꯕꯗꯨꯜꯂꯥ, ꯆꯍꯤ 25ꯒꯤ ꯑꯄꯣꯛꯄꯅꯤ꯫ ꯂꯣꯏꯅꯅ ꯃꯍꯥꯛꯀꯤ ꯃꯆꯥꯅꯨꯄꯥ ꯑꯁꯤ ꯃꯦ 16ꯀꯤ ꯅꯨꯃꯤꯠ ꯌꯨꯡꯕ ꯄꯨꯡ 12ꯔꯣꯝ ꯇꯥꯕꯗ ꯃꯃꯥꯟꯅꯕ ꯕꯥꯛꯁꯔ, ꯆꯍꯤ 29, ꯁꯥꯖꯤꯁ ꯈꯥꯟ, ꯆꯍꯤ 28, ꯑꯃꯁꯨꯡ ꯑꯦꯝ. ꯇꯥꯔꯤꯛ ꯑꯖꯤꯖꯒ ꯂꯣꯏꯅꯅ ꯃꯌꯨꯝꯗꯒꯤ ꯊꯣꯛꯈꯤꯕꯅꯤ꯫ ꯅꯨꯃꯤꯠ ꯑꯁꯤ ꯃꯍꯥꯛꯀꯤ ꯃꯆꯥꯅꯨꯄꯥ ꯑꯁꯤ ꯃꯌꯨꯝꯗ ꯍꯜꯂꯛꯇꯕꯗꯒꯤ ꯏꯃꯨꯡ ꯃꯅꯨꯡꯒꯤ ꯃꯤꯑꯣꯏꯁꯤꯡꯅ ꯀꯣꯏꯊꯤ ꯊꯤꯅꯈꯤ꯫ ꯇꯨꯡꯗ ꯃꯦ 20ꯗ ꯃꯆꯥꯅꯨꯄꯥꯒ ꯆꯠꯃꯤꯟꯅꯈꯤꯕ ꯃꯤꯑꯣꯏꯁꯤꯡꯒꯤ ꯈꯨꯠꯊꯥꯡꯗꯒꯤ ꯃꯍꯥꯛꯀꯤ ꯃꯆꯥꯅꯨꯄꯥ ꯑꯗꯨ ꯐꯥꯈ꯭ꯔꯦ ꯍꯥꯏꯕ ꯈꯪꯕ ꯉꯝꯂꯛꯈꯤ꯫ ꯊꯧꯗꯣꯛ ꯑꯁꯤꯒꯤ ꯃꯇꯥꯡꯗ ꯄꯨꯂꯤꯁꯅ ꯊꯤꯖꯤꯟꯅꯕ ꯔꯥꯖꯤꯅꯥꯒꯤ ꯌꯨꯝꯗ ꯆꯠꯇꯨꯅ ꯌꯦꯡꯁꯤꯜꯂꯨꯕꯗ, ꯌꯨꯝ ꯑꯗꯨꯒꯤ ꯄꯣꯠꯆꯩꯁꯤꯡ ꯄꯨꯂꯤꯁ ꯂꯥꯛꯇ꯭ꯔꯤꯉꯩ ꯃꯥꯡꯖꯧꯅꯅ ꯂꯧꯊꯣꯛꯇꯨꯅ ꯂꯩꯔꯝꯈꯤ꯫ ꯃꯔꯝ ꯑꯁꯤꯅ ꯀ꯭ꯔꯥꯏꯝ ꯑꯁꯤꯒ ꯃꯔꯤ ꯂꯩꯅꯕ ꯄꯣꯠꯂꯝ ꯑꯃꯠꯇ ꯃꯐꯝ ꯑꯗꯨꯗꯒꯤ ꯐꯪꯕ ꯉꯝꯈꯤꯗꯦ꯫ ꯇꯨꯡꯗ ꯃꯦ 22ꯗ ꯃꯁꯛ ꯈꯪꯗꯕ ꯑꯁꯤꯕ ꯍꯛꯆꯥꯡ ꯑꯃ ꯏꯝꯐꯥꯜ ꯇꯨꯔꯦꯜꯒꯤ ꯑꯔꯣꯡ ꯅꯣꯡꯃꯥꯏꯈꯣꯡ ꯑꯦꯔꯤꯌꯥꯗ ꯇꯥꯎꯊꯔꯛꯂꯦ ꯍꯥꯏꯕ ꯈꯪꯂꯛꯄꯗꯒꯤ ꯄꯨꯂꯤꯁꯅ ꯆꯠꯇꯨꯅ ꯌꯦꯡꯁꯤꯜꯂꯨꯕꯗ, ꯍꯛꯆꯥꯡ ꯑꯗꯨ ꯑꯦꯝ.ꯗꯤ. ꯑꯕꯗꯨꯜꯂꯥꯅꯤ ꯍꯥꯏꯕ ꯈꯪꯕ ꯉꯝꯂꯛꯈꯤꯕꯅꯤ꯫ ꯈꯨꯗꯛꯇꯒꯤ ꯍꯛꯆꯥꯡ ꯑꯗꯨ ꯂꯧꯈꯠꯇꯨꯅ ꯔꯤꯝꯁꯀꯤ ꯃꯣꯔꯒꯇ ꯄꯣꯁꯃꯣꯔꯇꯦꯝ ꯇꯧꯈꯤ꯫ ꯂꯣꯏꯅꯅ ꯍꯥꯟꯅꯗꯒꯤ ꯆꯠꯊꯗꯨꯅ ꯂꯥꯛꯂꯤꯕ ꯀꯦꯁ ꯑꯗꯨꯗ IPC 302ꯒꯤ ꯁꯦꯛꯁꯟ ꯍꯥꯞꯆꯤꯟꯈꯤ꯫ ꯃꯈꯥ ꯇꯥꯅ ꯄꯨꯂꯤꯁꯅ ꯊꯤꯕ ꯍꯨꯝꯕꯒꯤ ꯊꯕꯛ ꯆꯠꯊꯅꯕ ꯑꯕꯗꯨꯜꯂꯥꯒ ꯆꯠꯃꯤꯟꯅꯈꯤꯕ ꯃꯃꯥꯟꯅꯕ ꯑꯍꯨꯝ ꯑꯗꯨ ꯂꯤꯂꯣꯡ ꯄꯨꯂꯤꯁꯇ ꯀꯧꯈꯠꯇꯨꯅ ꯋꯥꯍꯪ ꯄꯥꯎꯍꯪ ꯆꯠꯊꯈꯤ꯫ ꯂꯣꯏꯅꯅ ꯃꯈꯣꯏꯕꯨ ꯅꯨꯃꯤꯠ ꯑꯗꯨꯒꯤ ꯅꯨꯡꯊꯤꯜ ꯄꯨꯡ 2 ꯃꯤꯅꯤꯠ 45 ꯆꯠꯄ ꯃꯇꯝꯗ ꯐꯥꯖꯤꯟꯈꯤ꯫ ꯅꯨꯃꯤꯠ ꯑꯗꯨꯃꯛꯀꯤ ꯅꯨꯃꯤꯗꯥꯡ ꯋꯥꯏꯔꯝꯗ ꯇꯕꯥꯁꯨꯝ, ꯔꯦꯖꯤꯅꯥ ꯕꯦꯒꯝ ꯑꯃꯁꯨꯡ ꯃꯨꯖꯤꯕꯨꯔ ꯔꯍꯃꯥꯟꯁꯨ ꯄꯨꯂꯤꯁꯇ ꯆꯪꯖꯔꯛꯈꯤ꯫ ꯑꯕꯗꯨꯜꯂꯥꯒ ꯊꯣꯛꯃꯤꯟꯅꯈꯤꯕ ꯃꯃꯥꯟꯅꯕ ꯑꯍꯨꯝ ꯑꯗꯨꯅ ꯐꯣꯡꯗꯣꯔꯛꯄꯒꯤ ꯃꯇꯨꯡ ꯏꯟꯅ ꯅꯨꯃꯤꯠ ꯑꯗꯨꯒꯤ ꯆꯥꯛꯂꯦꯟ ꯑꯗꯨ ꯂꯩꯈꯤꯗ꯭ꯔꯕ ꯑꯕꯗꯨꯜꯂꯥ ꯑꯃꯗꯤ ꯇꯕꯥꯁꯨꯝꯅ ꯂꯤꯂꯣꯡ ꯅꯨꯡꯒꯩꯗ ꯂꯩꯕ ꯔꯦꯖꯤꯅꯥꯒꯤ ꯌꯨꯝꯗ ꯁꯤꯟꯈꯤꯕꯅꯤ꯫ ꯃꯈꯣꯏ ꯄꯨꯝꯅꯃꯛ ꯑꯦꯁꯇꯔ ꯑꯉꯧꯕ ꯑꯃ ꯇꯣꯡꯂꯒ ꯅꯨꯃꯤꯠ ꯑꯗꯨꯒꯤ ꯅꯨꯡꯊꯤꯜ ꯄꯨꯡ 5 ꯇꯥꯕ ꯃꯇꯝꯗ ꯔꯦꯖꯤꯅꯥꯒꯤ ꯌꯨꯝꯗ ꯊꯨꯡꯈꯤ꯫ ꯃꯈꯣꯏꯕꯨ ꯔꯦꯖꯤꯅꯥꯒꯤ ꯏꯃꯨꯡ ꯃꯅꯨꯡꯅ ꯍꯔꯥꯎ ꯇꯌꯥꯝꯅ ꯑꯣꯛꯈꯤ꯫ ꯃꯗꯨꯗ ꯇꯕꯥꯁꯨꯝꯅ ꯃꯈꯣꯏ ꯑꯍꯨꯝꯒꯤ ꯃꯔꯛꯇ ꯃꯤꯑꯣꯏ ꯑꯃ ꯀꯥꯡꯒ ꯁꯦꯝꯕ ꯍꯩꯕ꯭ꯔꯥ ꯍꯥꯏꯅ ꯍꯪꯂꯛꯈꯤ꯫ ꯃꯨꯖꯤꯕꯨꯔ ꯔꯍꯃꯥꯟꯒꯤ ꯅꯧꯅ ꯁꯥꯔꯤꯕ ꯌꯨꯝ ꯑꯗꯨꯗ ꯑꯦꯝ ꯇꯥꯔꯤꯛꯅ ꯀꯥꯡꯒ ꯑꯗꯨ ꯁꯦꯝꯈꯤ꯫ ꯑꯇꯣꯞꯄ ꯃꯤꯑꯣꯏꯁꯤꯡ ꯑꯗꯨꯅ ꯃꯨꯖꯤꯕꯨꯔꯒꯤ ꯌꯨꯝꯒꯤ ꯄꯨꯈ꯭ꯔꯤꯗ ꯉꯥ ꯐꯥꯈꯤ꯫ ꯂꯣꯏꯅꯅ ꯅꯨꯃꯤꯠ ꯑꯗꯨꯒꯤ ꯅꯨꯃꯤꯗꯥꯡ ꯋꯥꯏꯔꯝ ꯄꯨꯡ 6 ꯃꯤꯅꯤꯠ 20 ꯔꯣꯝ ꯆꯠꯄꯗ ꯉꯥ ꯐꯥꯕ ꯂꯣꯏꯈꯤ꯫ ꯃꯇꯨꯡ ꯄꯨꯡ 6 ꯃꯤꯅꯤꯠ 40 ꯔꯣꯝ ꯆꯠꯄꯗ MD ꯇꯥꯔꯤꯛ ꯑꯃꯁꯨꯡ ꯁꯥꯖꯤꯗ ꯈꯥꯟ ꯑꯅꯤ ꯌꯨꯝ ꯑꯗꯨꯗꯒꯤ ꯀ꯭ꯋꯥ ꯑꯃꯗꯤ ꯇꯂꯕ ꯂꯩꯔꯨꯒꯅꯤ ꯍꯥꯏꯅ ꯊꯣꯛꯈꯤ꯫ ꯃꯈꯣꯏ ꯑꯍꯨꯝꯅ ꯃꯈꯥ ꯇꯥꯅ ꯐꯣꯡꯗꯣꯔꯛꯄꯒꯤ ꯃꯇꯨꯡ ꯏꯟꯅ ꯅꯨꯃꯤꯠ ꯑꯗꯨꯒꯤ ꯅꯨꯃꯤꯗꯥꯡ ꯄꯨꯡ 8 ꯂꯣꯝ ꯇꯥꯕꯗ ꯂꯩꯈꯤꯗ꯭ꯔꯕ ꯑꯕꯗꯨꯜꯂꯥ, ꯇꯕꯥꯁꯨꯝ ꯑꯃꯁꯨꯡ ꯋꯥꯀꯤꯂꯥꯒ ꯔꯦꯖꯤꯅꯥꯒꯤ ꯌꯨꯝꯗ ꯆꯥꯛ ꯑꯗꯨ ꯆꯥꯈꯤ꯫ ꯃꯗꯨꯗ ꯒ꯭ꯔꯨꯞ ꯐꯣꯇꯣ ꯑꯃꯁꯨ MD ꯕꯛꯁꯔꯅ ꯃꯍꯥꯛꯀꯤ ꯃꯣꯕꯥꯏꯜ ꯐꯣꯟꯗꯒꯤ ꯀꯥꯞꯈꯤ꯫ ꯆꯥꯛ ꯆꯥꯕ ꯇꯣꯛꯂꯕ ꯃꯇꯨꯡꯗ ꯃꯈꯣꯏꯅ ꯍꯟꯈꯤꯕꯗ ꯇꯕꯥꯁꯨꯝꯕꯨꯁꯨ ꯄꯨꯗꯨꯅ ꯆꯠꯈꯤꯅꯕ ꯔꯦꯖꯤꯅꯥꯅ ꯈꯪꯍꯜꯂꯛꯈꯤ꯫ ꯂꯣꯏꯅꯅ ꯑꯕꯗꯨꯜꯂꯥ ꯑꯃꯗꯤ ꯇꯕꯥꯁꯨꯝ ꯑꯁꯤ ꯅꯨꯃꯤꯠ ꯑꯗꯨꯗ ꯖꯨꯝꯕꯥꯜꯕꯒꯤ ꯑꯔꯣꯟꯕ ꯃꯔꯤ ꯊꯝꯅꯈꯤ ꯍꯥꯏꯅꯁꯨ ꯐꯣꯡꯗꯣꯔꯛꯈꯤ꯫ ꯃꯗꯨꯗꯒꯤ ꯌꯨꯝ ꯑꯗꯨꯒꯤ ꯌꯨꯝꯕꯨ ꯑꯣꯏꯔꯤꯕꯤ ꯔꯦꯖꯤꯅꯥ ꯑꯃꯁꯨꯡ ꯆꯥꯛ ꯆꯥꯕ ꯂꯥꯛꯂꯤꯕ ꯃꯈꯣꯏ ꯑꯍꯨꯝꯒꯒꯤ ꯃꯔꯛꯇ ꯎꯪꯈꯠꯅꯕ ꯊꯣꯔꯛꯈꯤ꯫ ꯃꯗꯨꯗ ꯑꯉꯥꯡ ꯑꯃꯁꯨ ꯎꯪꯈꯠꯅꯕ ꯑꯗꯨꯗ ꯌꯥꯎꯁꯤꯜꯂꯛꯈꯤ꯫ ꯂꯣꯏꯅꯅ ꯃꯍꯥꯛ ꯃꯁꯥꯃꯛꯄꯨ ꯃꯈꯣꯏꯅ ꯑꯔꯣꯟꯕ ꯃꯔꯤ ꯊꯝꯅꯕ ꯑꯗꯨ ꯎꯍꯧꯏ꯫ ꯂꯣꯏꯅꯅ ꯚꯤꯗꯤꯑꯣ ꯐꯥꯎꯕ ꯃꯍꯥꯛꯀꯤ ꯃꯣꯕꯥꯏꯜ ꯐꯣꯟꯗ ꯅꯝꯍꯧꯏ ꯍꯥꯏꯅ ꯐꯣꯡꯗꯣꯔꯛꯈꯤ꯫ ꯃꯇꯝ ꯑꯗꯨꯗ ꯔꯦꯖꯤꯅꯥꯒꯤ ꯃꯄꯨꯔꯣꯏꯕ ꯃꯨꯖꯤꯕꯨꯔ ꯔꯍꯃꯥꯟꯁꯨ ꯃꯐꯝ ꯑꯗꯨꯗ ꯌꯧꯁꯤꯜꯂꯛꯇꯨꯅ ꯊꯣꯡ ꯂꯣꯟꯁꯤꯜꯂꯨ, ꯑꯃꯠꯇ ꯂꯦꯡꯍꯟꯒꯅꯨ ꯍꯥꯏꯅ ꯋꯥꯐꯝ ꯐꯣꯡꯗꯣꯔꯛꯈꯤ꯫ ꯑꯗꯨꯕꯨ ꯃꯇꯝ ꯑꯗꯨꯗ MD ꯁꯥꯖꯤꯗ ꯑꯃꯗꯤ ꯇꯥꯔꯤꯛꯅ ꯃꯈꯣꯏꯕꯨ ꯇꯕꯥꯁꯨꯝ ꯌꯥꯎꯗꯅ ꯍꯜꯍꯟꯈꯤꯅꯕ ꯔꯦꯖꯤꯅꯥꯗ ꯀꯌꯥꯔꯛ ꯍꯟꯅ ꯍꯥꯏꯖꯈꯤ꯫ ꯂꯣꯏꯅꯅ ꯍꯟꯗꯛꯇꯤ ꯏꯀꯨꯏ ꯀꯨꯏꯗꯅ ꯑꯕꯗꯨꯜꯂꯥꯒꯤ ꯃꯕꯣꯛ ꯑꯃꯁꯨꯡ ꯃꯈꯨꯔꯥ ꯁꯤꯈꯤꯕ ꯃꯔꯝꯅ ꯇꯕꯥꯁꯨꯝ ꯄꯨꯗꯨꯅ ꯆꯠꯄꯗ ꯃꯇꯝ ꯆꯥꯗ꯭ꯔꯤ ꯍꯥꯏꯅ ꯐꯣꯡꯗꯣꯛꯈꯤ꯫ ꯇꯨꯡꯗ ꯃꯈꯣꯏ ꯑꯍꯨꯝ ꯑꯕꯗꯨꯜꯂꯥꯕꯨ ꯊꯝꯂꯝꯂꯒ ꯌꯨꯝ ꯑꯗꯨ ꯊꯥꯗꯣꯛꯇꯨꯅ ꯆꯠꯈꯤ꯫ ꯂꯣꯏꯅꯅ ꯃꯈꯣꯏꯅ ꯑꯕꯗꯨꯜꯂꯥꯒꯤ ꯏꯃꯨꯡ ꯃꯅꯨꯡꯒꯤ ꯃꯤꯑꯣꯏꯁꯤꯡ ꯊꯥꯔꯛꯀꯦ ꯍꯥꯏꯅ ꯊꯥꯖꯕ ꯄꯤꯔꯝꯈꯤ꯫ ꯑꯗꯨꯕꯨ ꯋꯥꯐꯝ ꯑꯁꯤ ꯏꯃꯨꯡ ꯃꯅꯨꯡꯒꯤ ꯃꯤꯑꯣꯏꯁꯤꯡ ꯑꯃꯁꯨꯡ ꯄꯨꯂꯤꯁꯇꯁꯨ ꯄꯥꯎ ꯄꯤꯈꯤꯗꯕꯅꯤ꯫ ꯃꯊꯪꯒꯤ ꯅꯨꯃꯤꯠ ꯃꯦ 17ꯀꯤ ꯑꯌꯨꯛ ꯄꯨꯡ 4ꯔꯣꯝ ꯇꯥꯕꯗ ꯇꯕꯁꯨꯝꯅ ꯕꯛꯁꯔꯗ ꯐꯣꯟ ꯇꯧꯔꯛꯇꯨꯅ ꯃꯐꯝ ꯑꯗꯨꯗꯒꯤ ꯑꯕꯗꯨꯜꯂꯥ ꯅꯥꯟꯊꯣꯛꯇꯨꯅ ꯆꯦꯟꯈ꯭ꯔꯦ ꯍꯥꯏꯅ ꯈꯪꯍꯜꯂꯛꯈꯤ꯫ ꯃꯗꯨꯗ ꯃꯃꯥꯟꯅꯕ ꯑꯍꯨꯝ ꯑꯗꯨ ꯂꯤꯂꯣꯡ ꯅꯨꯡꯒꯩꯗ ꯑꯃꯨꯛ ꯍꯜꯂꯛꯇꯨꯅ ꯑꯕꯗꯨꯜꯂꯥꯕꯨ ꯄꯨꯟꯅ ꯊꯤꯃꯤꯟꯅꯈꯤ꯫ ꯑꯗꯨꯕꯨ ꯊꯤꯕ ꯐꯪꯈꯤꯗꯦ꯫ ꯃꯗꯨꯗꯒꯤ ꯃꯈꯣꯏꯅ ꯑꯕꯗꯨꯜꯂꯥ ꯑꯁꯤ ꯀꯔꯤꯒꯨꯝꯕ ꯈꯨꯗꯣꯡꯊꯤꯕ ꯑꯃ ꯊꯣꯛꯂꯒꯅꯤ ꯍꯥꯏꯅ ꯃꯤꯄꯥꯏꯕ ꯄꯣꯛꯈꯤ꯫ ꯂꯣꯏꯅꯅ ꯕꯛꯁꯔꯕꯨꯁꯨ ꯔꯦꯖꯅꯥꯒꯤ ꯌꯨꯝ ꯑꯗꯨꯗ ꯐꯥꯖꯤꯟꯗꯨꯅ ꯊꯝꯈꯤ꯫ ꯇꯨꯡꯗ ꯅꯨꯃꯤꯠ ꯑꯗꯨꯒꯤ ꯑꯌꯨꯛ ꯄꯨꯡ 11ꯔꯣꯝ ꯇꯥꯕ ꯃꯇꯝꯗ ꯊꯥꯗꯣꯔꯛꯈꯤꯕꯅꯤ ꯍꯥꯏꯔꯤ꯫ ꯃꯁꯤꯒꯤ ꯇꯨꯡꯗ ꯃꯦ 18ꯗ ꯑꯦꯀ꯭ꯌꯨꯁ ꯁꯥꯖꯤꯗ ꯈꯥꯟ, ꯇꯥꯔꯤꯛ ꯑꯖꯤꯖ ꯑꯃꯁꯨꯡ ꯕꯛꯁꯔꯅ ꯀꯨꯞꯅ ꯈꯟꯅꯔꯕ ꯇꯨꯡꯗ ꯁꯥꯖꯤꯗ ꯈꯥꯟꯅ ꯂꯤꯂꯣꯡ ꯄꯨꯂꯤꯁ ꯁ꯭ꯇꯦꯁꯟꯗ ꯀꯝꯄ꯭ꯂꯦꯟ ꯑꯃ ꯊꯥꯡꯒꯠꯈꯤ꯫ ꯃꯈꯥ ꯇꯥꯅ ꯀꯦꯁ ꯑꯁꯤꯗ ꯑꯦꯀ꯭ꯌꯨꯁ ꯑꯣꯏꯔꯤꯕ MD Sajid ꯈꯥꯟꯅ ꯐꯣꯡꯗꯣꯔꯛꯄꯒꯤ ꯃꯇꯨꯡ ꯏꯟꯅ ꯅꯨꯃꯤꯠ ꯑꯗꯨꯗ ꯇꯕꯥꯁꯨꯝꯕꯨ ꯑꯕꯗꯨꯜꯂꯥꯒꯤ ꯂꯣꯏꯅꯕꯤ ꯑꯣꯏꯅ ꯄꯨꯈꯤꯅꯕ ꯀꯌꯥꯔꯛ ꯍꯟꯅ ꯔꯦꯖꯅꯥ ꯑꯃꯁꯨꯡ ꯅꯤꯡꯊꯧꯅ ꯍꯥꯏꯔꯕꯁꯨ ꯃꯍꯥꯛ ꯃꯁꯥ ꯑꯃꯁꯨꯡ ꯃꯍꯥꯛꯀ ꯂꯥꯛꯃꯤꯟꯅꯈꯤꯕ ꯃꯃꯥꯟꯅꯕꯁꯤꯡꯅ ꯌꯥꯈꯤꯗꯕꯅꯤ꯫ ꯑꯗꯨꯕꯨ ꯃꯈꯣꯏꯅ ꯍꯟꯖꯤꯟ ꯍꯟꯖꯤꯟꯅ ꯍꯥꯏꯕ ꯑꯁꯤꯗ ꯂꯩꯈꯤꯗ꯭ꯔꯕ ꯑꯕꯗꯨꯜꯂꯥꯅꯗꯤ ꯇꯕꯥꯁꯨꯝꯕꯨ ꯄꯨꯈꯤꯅꯕꯒꯤ ꯋꯥꯐꯝ ꯑꯁꯤꯗ ꯌꯥꯊꯣꯔꯛꯈꯤ꯫ ꯑꯗꯨꯕꯨ ꯃꯗꯨꯗ ꯁꯥꯖꯤꯗ ꯃꯁꯥꯅ ꯑꯕꯗꯨꯜꯂꯥꯕꯨ ꯃꯐꯝ ꯑꯗꯨꯗ ꯂꯩꯅꯅꯕ ꯈꯪꯍꯟꯈꯤ꯫ ꯂꯣꯏꯅꯅ ꯃꯍꯥꯛꯀꯤ ꯏꯃꯨꯡ ꯃꯅꯨꯡꯒꯤ ꯃꯤꯑꯣꯏꯁꯤꯡ ꯊꯥꯔꯛꯀꯅꯤ ꯍꯥꯏꯅ ꯐꯣꯡꯗꯣꯛꯂꯝꯈꯤ꯫ ꯂꯩꯈꯤꯗ꯭ꯔꯕ ꯑꯕꯗꯨꯜꯂꯥꯅ ꯃꯍꯥꯛ ꯃꯊꯟꯇ ꯊꯥꯗꯣꯛꯇꯨꯅ ꯊꯝꯂꯝꯗꯅꯕ ꯀꯌꯥꯔꯛ ꯍꯟꯅ ꯍꯥꯏꯖꯈꯤ꯫ ꯃꯍꯥꯛꯅ ꯃꯈꯥ ꯇꯥꯅ ꯐꯣꯡꯗꯣꯛꯄꯒꯤ ꯃꯇꯨꯡ ꯏꯟꯅ ꯑꯕꯗꯨꯜꯂꯥ ꯑꯃꯗꯤ ꯇꯕꯥꯁꯨꯝꯒꯤ ꯃꯔꯤ ꯑꯁꯤ ꯃꯍꯥꯛꯅ ꯃꯇꯝ ꯆꯨꯞꯄꯒꯤ ꯑꯣꯏꯅ ꯊꯥꯗꯠꯄ ꯄꯥꯝꯈꯤ꯫ ꯃꯔꯝꯗꯤ ꯍꯧꯈꯤꯕ ꯀꯨꯝꯖꯥ 2021ꯒꯤ ꯃꯦ ꯑꯃꯗꯤ ꯖꯨꯟ ꯊꯥꯗ ꯃꯍꯥꯛꯅ ꯇꯕꯥꯁꯨꯝꯗ ꯄ꯭ꯔꯄꯣꯁ ꯇꯧꯗꯨꯅ ꯃꯦꯁꯦꯖ ꯊꯥꯅꯈꯤꯕ ꯂꯩꯈꯤ ꯍꯥꯏꯔꯤ꯫ ꯃꯔꯝ ꯑꯁꯤꯅ ꯃꯍꯥꯛꯅ ꯑꯕꯗꯨꯜꯂꯥꯗ ꯃꯐꯝ ꯑꯗꯨꯗ ꯂꯩꯍꯧꯅꯅꯕ ꯍꯥꯏꯔꯝꯂꯒ ꯃꯍꯥꯛ ꯑꯃꯗꯤ ꯃꯍꯥꯛꯀꯤ ꯃꯔꯨꯞꯁꯤꯡ ꯑꯗꯨ ꯃꯐꯝ ꯑꯗꯨ ꯊꯥꯗꯣꯛꯇꯨꯅ ꯆꯠꯈꯤꯕꯅꯤ꯫ ꯂꯣꯏꯅꯅ ꯄꯨꯂꯤꯁ ꯑꯃꯗꯤ ꯑꯕꯗꯨꯜꯂꯥꯒꯤ ꯏꯃꯨꯡ ꯃꯅꯨꯡꯗ ꯄꯥꯎ ꯄꯤꯈꯤꯗꯕꯅꯤ꯫ ꯃꯦ 18ꯒꯤ ꯅꯨꯡꯊꯤꯜ ꯄꯨꯡ 2ꯔꯣꯝ ꯇꯥꯕꯗ ꯁꯥꯖꯤꯗꯅ ꯂꯤꯂꯣꯡ ꯄꯨꯂꯤꯁ ꯁ꯭ꯇꯦꯁꯟꯗ ꯔꯤꯄꯣꯔꯠ ꯄꯤꯈꯠꯂꯛꯈꯤ꯫ ꯑꯗꯨꯕꯨ ꯃꯗꯨꯗ ꯃꯔꯤꯛ ꯆꯨꯝꯕ ꯋꯥꯐꯝ ꯑꯃꯠꯇ ꯐꯣꯡꯗꯣꯔꯛꯈꯤꯗꯦ꯫ ꯆꯨꯝꯅꯗꯒꯤ ꯃꯁꯥ ꯀꯟꯖꯅꯅꯕ ꯋꯥꯐꯝꯇꯃꯛ ꯊꯝꯈꯤ꯫ ꯃꯈꯥ ꯇꯥꯅ ꯄꯨꯂꯤꯁꯅ ꯇꯕꯥꯁꯨꯝ, ꯔꯦꯖꯅꯥ ꯕꯦꯒꯝ ꯑꯃꯁꯨꯡ ꯅꯤꯡꯊꯧꯕꯨ ꯋꯥꯍꯪ ꯄꯥꯎꯍꯪ ꯆꯠꯊꯕꯗ ꯃꯈꯣꯏꯒꯤ ꯃꯊꯛꯇ ꯁꯤꯔꯤꯕ ꯃꯔꯥꯜꯁꯤꯡ ꯑꯁꯤ ꯃꯁꯥꯅ ꯌꯥꯖꯔꯛꯈꯤꯕꯅꯤ꯫ ꯂꯣꯏꯅꯅ ꯇꯕꯥꯁꯨꯝꯅ ꯐꯣꯡꯗꯣꯔꯛꯄꯒꯤ ꯃꯇꯨꯡ ꯏꯟꯅ ꯅꯨꯃꯤꯠ ꯑꯗꯨꯗ ꯑꯕꯗꯨꯜꯂꯥꯅ ꯃꯍꯥꯛꯀ ꯂꯥꯛꯃꯤꯟꯅꯕ ꯃꯔꯨꯞꯁꯤꯡ ꯑꯗꯨꯕꯨ ꯀꯧꯕꯗ ꯁꯥꯖꯤꯗ ꯈꯥꯟ ꯑꯃꯁꯨꯡ ꯇꯥꯔꯤꯛ ꯑꯗꯨ ꯆꯪꯂꯛꯈꯤ꯫ ꯃꯈꯣꯏ ꯑꯅꯤꯕꯨꯁꯨ ꯃꯐꯝ ꯑꯗꯨꯗ ꯂꯩꯃꯤꯟꯅꯅꯕ ꯍꯥꯏꯖꯈꯤ꯫ ꯂꯣꯏꯅꯅ ꯇꯕꯥꯁꯨꯝꯕꯨꯁꯨ ꯃꯈꯣꯏꯒ ꯄꯨꯟꯅ ꯆꯠꯃꯤꯟꯅꯅꯕ ꯍꯥꯏꯈꯤ꯫ ꯃꯗꯨꯗ ꯁꯥꯖꯤꯗꯅ ꯌꯥꯝꯅ ꯀꯟꯅ ꯆꯥꯅꯤꯡꯗꯕ ꯐꯣꯡꯗꯣꯛꯈꯤ꯫ ꯃꯇꯝ ꯑꯗꯨꯗ ꯑꯇꯣꯞꯄ ꯃꯃꯥꯟꯅꯕ ꯑꯅꯤ ꯑꯗꯨꯗꯤ ꯊꯣꯏꯅ ꯆꯥꯅꯤꯡꯗꯕ ꯐꯣꯡꯗꯣꯛꯈꯤꯕ ꯂꯩꯇꯦ꯫ ꯃꯊꯪꯒꯤ ꯅꯨꯃꯤꯠ ꯃꯦ 17ꯀꯤ ꯑꯌꯨꯛ ꯑꯉꯟꯕꯗ ꯑꯕꯗꯨꯜꯂꯥ ꯑꯁꯤ ꯌꯨꯝ ꯑꯗꯨꯗꯒꯤ ꯃꯈꯥꯔꯣꯝꯗ ꯆꯦꯟꯊꯣꯛꯈꯤꯕ ꯎꯈꯤ꯫ ꯃꯗꯨꯗ ꯅꯤꯡꯊꯧ ꯇꯕꯥꯁꯨꯝ ꯑꯃꯁꯨꯡ ꯔꯥꯖꯤꯅꯥꯅ ꯇꯥꯟꯅꯈꯤ꯫ ꯃꯍꯥꯛꯄꯨ ꯃꯤꯇꯔ 150, 200ꯔꯣꯝ ꯇꯥꯟꯅꯔꯕ ꯇꯨꯡꯗ ꯑꯕꯗꯨꯜꯂꯥ ꯑꯁꯤ ꯃꯣꯡꯁꯣꯡ ꯃꯔꯛꯇ ꯂꯤꯂꯣꯡ ꯅꯨꯡꯒꯩꯒꯤ ꯏꯝꯐꯥꯜ ꯇꯨꯔꯦꯜ ꯃꯌꯥꯗ ꯁꯥꯕ ꯁꯁꯄꯦꯟꯁꯟ ꯕ꯭ꯔꯤꯖ ꯑꯃꯒꯤ ꯃꯈꯥꯗ ꯂꯩꯕ ꯃꯣꯡꯁꯣꯡ ꯑꯃꯗ ꯂꯣꯠꯇꯨꯅ ꯂꯩꯔꯝꯕ ꯊꯦꯡꯅꯈꯤ꯫ ꯃꯗꯨꯗ ꯅꯤꯡꯊꯧꯅ ꯃꯍꯥꯛꯀꯤ ꯐꯨꯔꯤꯠꯀꯤ ꯀꯣꯂꯔ ꯄꯥꯏꯗꯨꯅ ꯆꯤꯡꯊꯣꯔꯛꯇꯨꯅ ꯃꯈꯣꯏ ꯑꯅꯤ ꯉꯥꯏꯍꯥꯛ ꯅꯝꯅꯈꯤ꯫ ꯃꯗꯨꯗ ꯅꯤꯡꯊꯧꯅ ꯑꯕꯗꯨꯜꯂꯥꯒꯤ ꯃꯀꯣꯛ ꯑꯗꯨ ꯌꯣꯠꯀꯤ ꯊꯣꯡ ꯑꯗꯨꯗ ꯌꯥꯏꯁꯤꯟꯈꯤ꯫ ꯇꯕꯥꯁꯨꯝꯅꯁꯨ ꯑꯕꯗꯨꯜꯂꯥꯕꯨ ꯐꯨꯈꯤ, ꯂꯣꯏꯅꯅ ꯒ꯭ꯌꯥꯟ ꯃꯥꯡꯂꯒ ꯑꯕꯗꯨꯜꯂꯥ ꯑꯗꯨ ꯇꯨꯔꯦꯜ ꯈꯣꯡꯕꯥꯜꯗ ꯇꯥꯈꯤ꯫ ꯅꯤꯡꯊꯧ ꯑꯃꯗꯤ ꯔꯦꯖꯤꯅꯥꯅ ꯆꯪꯁꯤꯟꯗꯨꯅ ꯑꯕꯗꯨꯜꯂꯥꯒꯤ ꯃꯤꯍꯨꯜ ꯌꯦꯡꯂꯨꯕꯗ ꯁꯤꯔꯝꯒꯅꯤ ꯈꯟꯗꯨꯅ ꯃꯍꯥꯛꯀꯤ ꯐꯨꯔꯤꯠ ꯑꯗꯨ ꯂꯧꯊꯣꯛꯂꯒ ꯃꯃꯥꯏ ꯈꯨꯝꯖꯤꯜꯂꯒ ꯇꯨꯔꯦꯜ ꯑꯗꯨꯗ ꯂꯪꯊꯈꯤꯕꯅꯤ ꯍꯥꯏꯅ ꯃꯔꯥꯜ ꯁꯤꯔꯤ꯫ ꯄꯨꯂꯤꯁꯀꯤ ꯔꯤꯄꯣꯔꯠ ꯑꯁꯤꯒꯤ ꯃꯇꯨꯡ ꯏꯟꯅ ꯊꯧꯗꯣꯛ ꯊꯣꯛꯐꯝ ꯑꯗꯨꯗ ꯑꯦꯀ꯭ꯌꯨꯁ ꯇꯕꯥꯁꯨꯝ ꯄꯨꯗꯨꯅ ꯌꯦꯡꯁꯤꯟꯈꯤ꯫ ꯃꯗꯨꯗ ꯃꯍꯥꯛ ꯊꯧꯗꯣꯛ ꯑꯗꯨꯒꯤ ꯃꯇꯥꯡꯗ ꯀꯨꯞꯅ ꯋꯥꯔꯤ ꯂꯤꯈꯤ꯫ ꯃꯐꯝ ꯑꯗꯨꯗꯒꯤ ꯕ꯭ꯔꯥꯎꯟ ꯀꯂꯔꯒꯤ ꯁꯦꯟꯗꯜ ꯑꯃ ꯐꯪꯈꯤ꯫ ꯍꯥꯏꯔꯤꯕ ꯁꯦꯟꯗꯜ ꯑꯁꯤ ꯇꯕꯥꯁꯨꯝꯒꯤ ꯑꯣꯏꯒꯅꯤ꯫ ꯃꯐꯝ ꯑꯗꯨꯒꯤ ꯚꯤꯗꯤꯑꯣ ꯐꯨꯇꯦꯖ ꯑꯃꯗꯤ ꯐꯣꯇꯣꯅꯆꯤꯡꯕꯁꯤꯡꯁꯨ ꯇꯣꯉꯥꯟ ꯇꯣꯉꯥꯟꯕ ꯑꯦꯡꯒꯜꯁꯤꯡꯗꯒꯤ ꯂꯧꯔꯛꯈꯤ ꯍꯥꯏꯔꯤ꯫ ꯊꯧꯗꯣꯛ ꯑꯁꯤꯒꯤ ꯃꯇꯥꯡꯗ ꯑꯦꯀ꯭ꯌꯨꯁ ꯑꯣꯏꯔꯤꯕ ꯃꯨꯖꯤꯕꯨꯔꯅ ꯐꯣꯡꯗꯣꯔꯛꯄꯒꯤ ꯃꯇꯨꯡ ꯏꯟꯅ ꯃꯍꯥꯛ ꯃꯁꯥꯃꯛ ꯌꯨꯝ ꯑꯗꯨꯗ ꯆꯥꯛ ꯀꯧꯕꯒꯤ ꯋꯥꯐꯝ ꯑꯗꯨ ꯈꯪꯈꯤ꯫ ꯂꯣꯏꯅꯅ ꯎꯝꯈꯠꯅꯔꯕ ꯃꯇꯨꯡꯗ ꯇꯕꯥꯁꯨꯝꯕꯨ ꯄꯨꯗꯨꯅ ꯆꯠꯈꯤꯅꯕ ꯃꯍꯥꯛꯅ ꯑꯀꯟꯕ ꯋꯥꯐꯝꯁꯤꯡ ꯊꯝꯈꯤ꯫ ꯇꯨꯡꯗ ꯑꯕꯗꯨꯜꯂꯥ ꯁꯤꯕꯒꯤ ꯄꯥꯎꯁꯨ ꯐꯪꯈꯤ꯫ ꯂꯣꯏꯅꯅ ꯃꯤꯍꯥꯠ ꯑꯗꯨꯒ ꯃꯔꯤ ꯂꯩꯅꯕ ꯈꯨꯗꯝ ꯆꯥꯡꯗꯝꯁꯤꯡ ꯃꯥꯡꯍꯟꯅꯅꯕ ꯑꯇꯣꯞꯄ ꯑꯦꯀ꯭ꯌꯨꯁꯁꯤꯡ ꯇꯥꯟꯅꯗꯨꯅ ꯁꯤꯟꯈꯤ ꯍꯥꯏꯅꯁꯨ ꯄꯨꯂꯤꯁꯀꯤ ꯔꯤꯄꯣꯔꯠ ꯑꯗꯨꯗ ꯄꯜꯂꯤ꯫ ꯃꯈꯥ ꯇꯥꯔꯛꯄ ꯑꯇꯣꯞꯄ ꯄꯥꯎꯗ, ꯄꯟꯖꯥꯕꯇ ꯀꯣꯡꯒ꯭ꯔꯦꯁꯀꯤ ꯌꯥꯝꯅ ꯅꯤꯡꯕ ꯀꯥꯏꯕ ꯑꯃ ꯑꯣꯏꯅ ꯀꯣꯡꯒ꯭ꯔꯦꯁꯀꯤ ꯐꯣꯔꯃꯔ ꯃꯤꯅꯤꯁꯇꯔ ꯃꯔꯤ, MLA ꯑꯃ BJPꯗ ꯌꯥꯎꯈ꯭ꯔꯦ꯫ ꯄꯟꯖꯥꯕꯇ ꯀꯣꯡꯒ꯭ꯔꯦꯁꯀꯤ ꯌꯥꯝꯅ ꯅꯤꯡꯕ ꯀꯥꯏꯕ ꯑꯃ ꯑꯣꯏꯅ ꯐꯣꯔꯃꯔ ꯃꯤꯅꯤꯁꯇꯔ ꯃꯔꯤ ꯑꯃꯁꯨꯡ MLA ꯑꯃ ꯉꯁꯤ BJPꯗ ꯖꯣꯏꯟ ꯇꯧꯈ꯭ꯔꯦ꯫ ꯃꯃꯥꯡꯗꯁꯨ ꯁ꯭ꯇꯦꯠ ꯑꯁꯤꯒꯤ ꯁꯤꯔꯣꯃꯅꯤ ꯑꯀꯥꯂꯤ ꯗꯜꯒꯤ ꯐꯣꯔꯃꯔ MLA ꯑꯅꯤ BJPꯗ ꯖꯣꯏꯟ ꯇꯧꯈ꯭ꯔꯕꯅꯤ꯫ ꯁ꯭ꯇꯦꯠ BJP president ꯑꯁ꯭ꯋꯥꯔꯥꯅꯤ ꯁꯔꯃ, BJPꯒꯤ ꯅꯦꯁꯅꯦꯜ ꯖꯦꯅꯔꯦꯜ ꯁꯦꯀ꯭ꯔꯦꯇꯔꯤ ꯇꯔꯨꯟ ꯆꯨꯒ ꯑꯃꯁꯨꯡ ꯌꯨꯅꯤꯌꯟ ꯃꯤꯅꯤꯁꯇꯔ ꯒꯖꯦꯟꯗ꯭ꯔ ꯁꯤꯡ ꯁꯦꯈꯥꯋꯠ ꯌꯥꯎꯅ ꯄꯥꯡꯊꯣꯛꯈꯤꯕ ꯊꯧꯔꯝ ꯑꯃꯗ ꯐꯣꯔꯃꯔ ꯀꯣꯡꯒ꯭ꯔꯦꯁ ꯃꯤꯅꯤꯁꯇꯔ ꯔꯥꯖꯀꯨꯃꯥꯔ ꯕꯦꯂꯥꯀ, ꯕꯜꯕꯤꯔ ꯁꯤꯡ ꯁꯤꯙꯨ, ꯒꯨꯔꯄ꯭ꯔꯤꯠ ꯁꯤꯡ ꯀꯥꯡꯒꯜ ꯑꯃꯁꯨꯡ ꯁꯨꯟꯗꯔ ꯁꯥꯝ ꯑꯔꯣꯔꯥ ꯌꯥꯎꯅ ꯄꯥꯔꯇꯤ ꯑꯁꯤꯗ ꯌꯥꯎꯈ꯭ꯔꯕ ꯐꯣꯔꯃꯔ MLA ꯑꯃꯁꯨꯡ ꯃꯣꯍꯥꯂꯤꯒꯤ ꯃꯦꯌꯔꯁꯨ ꯇꯔꯥꯝꯅ ꯑꯣꯛꯈꯤ꯫ ꯃꯃꯥꯡ ꯊꯥꯗ ꯄꯟꯖꯥꯕꯀꯤ ꯐꯣꯔꯃꯔ ꯁ꯭ꯇꯦꯠ ꯀꯣꯡꯒ꯭ꯔꯦꯁ ꯆꯤꯐ ꯁꯨꯅꯤꯜ ꯖꯥꯈꯔ BJPꯗ ꯖꯣꯏꯟ ꯇꯧꯔꯦ ꯍꯥꯏꯅ ꯚꯥꯏꯔꯦꯜ ꯑꯣꯏꯈꯤꯕꯅꯤ꯫ ꯃꯔꯛ ꯑꯁꯤꯗ ꯁ꯭ꯇꯦꯠ ꯀꯣꯡꯒ꯭ꯔꯦꯁ ꯆꯤꯐ ꯑꯃꯔꯤꯟꯗꯔ ꯁꯤꯡ ꯔꯥꯖꯥꯅ ꯍꯥꯏꯈꯤꯕꯗ, BJPꯅ ꯑꯁꯤꯒꯨꯝꯕ ꯆꯠꯅꯗ꯭ꯔꯕ ꯃꯤꯑꯣꯏ ꯀꯌꯥ ꯂꯧꯁꯤꯜꯂꯤꯕ ꯑꯁꯤ ꯃꯊꯪꯒꯤ ꯏꯂꯦꯛꯁꯟꯗ ꯀꯔꯤ ꯈꯨꯗꯣꯜ ꯄꯤꯔꯛꯀꯗꯒꯦ ꯍꯥꯏꯕꯗꯨ ꯆꯞ ꯆꯥꯅ ꯈꯪꯒꯅꯤ꯫ ꯑꯁꯤꯒꯨꯝꯕ ꯂꯤꯗꯔꯁꯤꯡ ꯑꯁꯤꯅ ꯃꯔꯝ ꯑꯣꯏꯔꯒ ꯁ꯭ꯇꯦꯠ ꯑꯗꯨꯗ ꯀꯣꯡꯒ꯭ꯔꯦꯁꯅ ꯑꯋꯥꯕ ꯀꯌꯥ ꯃꯥꯌꯣꯛꯅꯈꯤꯕꯅꯤ꯫ ꯃꯈꯣꯏꯅ ꯄꯥꯔꯇꯤ ꯊꯥꯗꯣꯛꯇꯨꯅ BJPꯗ ꯆꯠꯈꯤꯕꯒꯤꯗꯃꯛꯇ ꯊꯥꯒꯠꯂꯤ ꯍꯥꯏꯈꯤ꯫ ꯑꯦꯟꯇꯤ ꯄꯥꯔꯇꯤ ꯑꯦꯛꯇꯤꯚꯤꯇꯤꯁꯤꯡ ꯆꯠꯊꯕꯒ ꯃꯔꯤ ꯂꯩꯅꯅ ꯀꯣꯡꯒ꯭ꯔꯦꯁꯅ ꯇꯥꯟꯊꯣꯛꯈ꯭ꯔꯕ ꯕꯔꯅꯥꯂꯥꯗꯒꯤ ꯐꯣꯔꯃꯔ MLA ꯑꯃꯁꯨꯡ ꯉꯁꯤ BJPꯗ ꯖꯣꯏꯟ ꯇꯧꯕ ꯑꯗꯨꯗ ꯌꯥꯎꯈꯤ꯫ ꯍꯧꯈꯤꯕ ꯃꯥꯔꯆ ꯊꯥꯗ SADꯗꯒꯤ ꯊꯣꯛꯈ꯭ꯔꯕ ꯐꯣꯔꯃꯔ MLA ꯁꯔꯨꯞꯆꯟꯗꯁꯨ ꯉꯁꯤ BJPꯗ ꯖꯣꯏꯟ ꯇꯧꯈ꯭ꯔꯦ꯫ ꯃꯔꯛ ꯑꯁꯤꯗ ꯑꯥꯝ ꯑꯥꯗꯃꯤ ꯄꯥꯔꯇꯤꯒꯤ ꯂꯨꯆꯤꯡꯕ ꯔꯥꯘꯕ ꯆꯟꯗ꯭ꯔꯅ ꯃꯍꯥꯛꯀꯤ ꯇ꯭ꯋꯤꯇꯔꯗ ꯊꯥꯒꯠꯂꯛꯈꯤꯕ ꯋꯥꯔꯣꯜ ꯑꯃꯗ ꯄꯟꯖꯥꯕ ꯀꯣꯡꯒ꯭ꯔꯦꯁꯀꯤ ꯈꯟꯗꯣꯛꯈꯥꯡꯁꯤꯡ ꯑꯗꯨ BJPꯗ ꯖꯣꯏꯟ ꯇꯧꯈꯤꯕ ꯑꯁꯤꯅ BJP ꯑꯁꯤ ꯀꯣꯡꯒ꯭ꯔꯦꯁꯀꯤ ꯐꯠꯇ ꯍꯥꯎꯗꯤꯁꯤꯡ ꯍꯨꯟꯗꯣꯛꯐꯝ ꯗꯁꯕꯤꯟ ꯑꯣꯏꯔꯦ ꯍꯥꯏꯈꯤ꯫ ꯌꯨꯀ꯭ꯔꯦꯟꯒꯤ ꯅꯣꯡꯄꯣꯛ ꯊꯪꯕ ꯂꯝꯗꯝꯒꯤ ꯁꯔꯨꯛꯇ ꯑꯀꯟꯕ ꯃꯑꯣꯡꯗ ꯈꯨꯠ ꯊꯣꯛꯅꯔꯕ ꯃꯇꯨꯡꯗ ꯔꯨꯁꯤꯌꯥꯒꯤ ꯂꯥꯟꯃꯤꯁꯤꯡ ꯇꯥꯟꯊꯣꯛꯄ ꯉꯝꯈ꯭ꯔꯦ꯫ ꯌꯨꯀ꯭ꯔꯦꯟꯒꯤ ꯅꯣꯡꯄꯣꯛ ꯊꯪꯕ ꯂꯝꯗꯝꯒꯤ ꯁꯔꯨꯛꯇꯒꯤ ꯑꯀꯟꯕ ꯃꯑꯣꯡꯗ ꯈꯨꯠ ꯊꯣꯛꯅꯔꯕ ꯃꯇꯨꯡꯗ ꯔꯨꯁꯤꯌꯥꯒꯤ ꯂꯥꯟꯃꯤꯁꯤꯡ ꯇꯥꯟꯊꯣꯛꯄ ꯉꯝꯈ꯭ꯔꯦ ꯍꯥꯏꯅ ꯂꯣꯀꯦꯜꯒꯤ ꯒꯚꯔꯅꯔꯒꯤ ꯃꯥꯏꯀꯩꯗꯒꯤ ꯐꯣꯡꯗꯣꯛꯈ꯭ꯔꯦ꯫ ꯔꯨꯁꯤꯌꯥꯒꯤ ꯂꯥꯟꯃꯤꯁꯤꯡꯅ ꯅꯣꯡꯄꯣꯛ ꯊꯪꯕ ꯗꯣꯟꯕꯥꯁ ꯔꯤꯖꯟꯗ ꯑꯥꯔꯇꯤꯂꯔꯤ ꯁꯤꯖꯤꯟꯅꯗꯨꯅ ꯑꯀꯟꯕ ꯃꯑꯣꯡꯗ ꯑꯦꯇꯦꯛ ꯆꯠꯊꯔꯛꯂꯤ꯫ ꯁꯦꯚ꯭ꯔꯣꯗꯣꯅꯦꯠꯁ ꯁꯤꯇꯤꯗꯁꯨ ꯅꯥꯀꯜ ꯑꯅꯤꯒꯤ ꯃꯔꯛꯇ ꯑꯀꯟꯕ ꯃꯑꯣꯡꯗ ꯈꯨꯠ ꯊꯣꯛꯅꯕꯒꯤ ꯊꯧꯗꯣꯛꯁꯤꯡ ꯆꯠꯊꯔꯤ꯫ ꯔꯨꯁꯤꯌꯥꯅ ꯌꯨꯀ꯭ꯔꯦꯟꯗ ꯂꯥꯟꯗꯥꯁꯤꯜꯂꯛꯈꯤꯕ ꯅꯨꯃꯤꯠ 102 ꯁꯨꯔꯛꯄ ꯃꯇꯝ ꯑꯁꯤꯗ ꯃꯁꯤꯡ ꯌꯥꯝꯂꯕ ꯃꯤꯑꯣꯏ ꯆꯥ ꯀꯌꯥ ꯑꯃ ꯁꯤꯔꯦ, ꯑꯗꯨꯒ ꯃꯤꯑꯣꯏ ꯃꯤꯂꯤꯌꯟ ꯑꯃꯔꯣꯝꯅ ꯁꯥꯐꯒꯗꯕ ꯃꯐꯝ ꯌꯦꯡꯗꯨꯅ ꯂꯥꯟꯖꯦꯟꯅꯈ꯭ꯔꯦ꯫ ꯇꯥꯎꯟ ꯀꯌꯥ ꯑꯃꯗ ꯂꯩꯔꯤꯕ ꯃꯁꯤꯡ ꯌꯥꯝꯂꯕ ꯕꯤꯜꯗꯤꯡꯁꯤꯡ ꯄꯥꯛ ꯁꯟꯅ ꯑꯃꯥꯡ ꯑꯇꯥ ꯊꯣꯛꯂꯦ꯫ ꯌꯨꯀ꯭ꯔꯦꯟꯒꯤ ꯑꯊꯤꯡꯕ ꯄꯤꯕꯗꯒꯤ ꯔꯨꯁꯤꯌꯥꯒꯤ ꯂꯥꯟꯃꯤꯁꯤꯡ ꯑꯁꯤꯅ ꯆꯪꯁꯤꯜꯂꯛꯄ ꯉꯝꯗ꯭ꯔꯦ꯫ ꯀꯦꯄꯤꯇꯦꯜ ꯀꯤꯚꯀꯤ ꯑꯀꯣꯏꯕꯗꯒꯤ ꯔꯨꯁꯤꯌꯥꯒꯤ ꯂꯥꯟꯃꯤꯁꯤꯡ ꯇꯥꯟꯊꯣꯛꯈ꯭ꯔꯦ꯫ ꯍꯧꯖꯤꯛ ꯔꯨꯁꯤꯌꯥꯒꯤ ꯂꯥꯟꯃꯤꯁꯤꯡ ꯑꯁꯤꯗ ꯗꯣꯟꯕꯥꯁ ꯌꯥꯎꯅ ꯌꯨꯀ꯭ꯔꯦꯟꯒꯤ ꯅꯣꯡꯄꯣꯛ ꯊꯪꯕꯒꯤ ꯂꯝꯗꯝꯒꯤ ꯁꯔꯨꯛꯁꯤꯡ ꯂꯧꯁꯤꯟꯅꯅꯕ ꯍꯣꯠꯅꯔꯤ꯫ ꯁꯦꯚ꯭ꯔꯣꯗꯣꯅꯦꯠꯁ ꯁꯤꯇꯤꯗ ꯆꯪꯁꯤꯜꯂꯛꯂꯤꯕ ꯔꯨꯁꯤꯌꯥꯒꯤ ꯂꯥꯟꯃꯤꯁꯤꯡ ꯌꯨꯀ꯭ꯔꯦꯟꯒꯤ ꯇ꯭ꯔꯨꯞꯁꯤꯡ ꯑꯀꯟꯕ ꯃꯑꯣꯡꯗ ꯑꯊꯤꯡꯕ ꯄꯤꯗꯨꯅ ꯂꯥꯟꯊꯦꯡꯅꯔꯤ꯫ ꯃꯁꯤꯅ ꯃꯔꯝ ꯑꯣꯏꯔꯒ ꯁꯤꯇꯤ ꯑꯁꯤ ꯔꯨꯁꯤꯌꯥꯒꯤ ꯂꯥꯟꯃꯤꯁꯤꯡꯅ ꯂꯥꯏꯅ ꯈꯨꯗꯨꯝ ꯆꯟꯁꯤꯟꯕ ꯉꯝꯗꯅ ꯂꯩꯔꯤ ꯍꯥꯏꯔꯤ꯫ ꯂꯨꯒꯥꯟꯁ ꯔꯤꯖꯅꯦꯜ ꯒꯚꯔꯅꯔ ꯁꯔꯒꯤ ꯒꯥꯏꯗꯦꯅ ꯐꯣꯡꯗꯣꯛꯈꯤꯕ ꯋꯥꯐꯝ ꯑꯃꯗ ꯍꯥꯏꯔꯤꯕꯗꯤ, ꯔꯨꯁꯤꯌꯥꯒꯤ ꯂꯥꯟꯗꯥꯔꯛꯂꯤꯕ ꯂꯥꯟꯃꯤꯁꯤꯡꯒꯤ ꯆꯥꯗ 20ꯒꯤ ꯆꯥꯡꯗꯤ ꯇꯥꯟꯊꯣꯛꯄ ꯉꯝꯈ꯭ꯔꯦ꯫ ꯑꯩꯈꯣꯏꯅ ꯋꯦꯁꯇꯔꯟꯒꯤ ꯁꯥꯟꯅ ꯀꯥꯞꯄ ꯌꯥꯕ ꯈꯨꯠꯁꯨ ꯈꯨꯠꯂꯥꯏꯁꯤꯡ ꯑꯊꯨꯕ ꯃꯇꯝꯗ ꯍꯦꯛ ꯐꯪꯕꯒ ꯔꯨꯁꯤꯌꯥꯒꯤ ꯂꯥꯟꯃꯤꯁꯤꯡ ꯇꯥꯟꯊꯣꯛꯄ ꯉꯝꯒꯅꯤ ꯍꯥꯏꯕ ꯑꯁꯤꯒꯤ ꯊꯥꯖꯕ ꯊꯝꯂꯤ꯫ ꯌꯨꯀ꯭ꯔꯦꯟꯒꯤ ꯂꯥꯟꯃꯤꯁꯤꯡ ꯑꯁꯤꯅ ꯁꯦꯚ꯭ꯔꯣꯗꯣꯅꯦꯠꯁꯀꯤ ꯏꯟꯗꯁꯇ꯭ꯔꯤꯌꯦꯜ ꯖꯣꯟ ꯄꯥꯏꯁꯤꯟꯗꯨꯅ ꯂꯩꯔꯤ꯫ ꯇꯨꯔꯦꯜ ꯋꯥꯡꯃꯗ ꯈꯝꯕ꯭ꯔꯥꯡꯅꯗ ꯂꯩꯔꯤꯕ ꯇ꯭ꯋꯤꯟ ꯁꯤꯇꯤ ꯂꯤꯁꯤꯆꯥꯟꯁ ꯑꯃꯗꯤ ꯁꯦꯚ꯭ꯔꯣꯗꯣꯅꯦꯠꯁ ꯁꯤꯇꯤ ꯑꯁꯤꯁꯨ ꯈꯨꯗꯣꯡꯊꯤꯅꯤꯡꯉꯥꯏ ꯑꯣꯏꯕ ꯐꯤꯕꯝ ꯑꯃꯗ ꯂꯥꯛꯂꯤ꯫ ꯃꯐꯝ ꯑꯁꯤꯗ ꯂꯩꯔꯤꯕ ꯌꯨꯝ ꯑꯃꯗꯤ ꯏꯟꯐ꯭ꯔꯥꯁ꯭ꯇ꯭ꯔꯛꯆꯔꯁꯤꯡꯒꯤ ꯆꯥꯗ 60ꯒꯤ ꯆꯥꯡꯗꯤ ꯑꯃꯥꯡ ꯑꯇꯥ ꯊꯣꯛꯂꯦ꯫ ꯏꯟꯇꯔꯅꯦꯠ, ꯃꯣꯕꯥꯏꯜ ꯅꯦꯠꯋꯥꯔꯛ ꯑꯃꯗꯤ ꯒ꯭ꯌꯥꯁ ꯁꯥꯔꯚꯤꯁꯅꯆꯤꯡꯕꯁꯨ ꯐꯪꯗ꯭ꯔꯦ ꯍꯥꯏꯅ ꯃꯦꯌꯔ ꯑꯂꯦꯛ ꯖꯦꯟ ꯖꯣꯏꯀꯥꯅ ꯐꯣꯡꯗꯣꯔꯛꯂꯤ꯫ ꯁꯦꯚꯦꯔꯣꯗꯣꯅꯦꯠꯁꯛꯇꯒꯤ ꯀꯤꯂꯣꯃꯤꯇꯔ 80 ꯔꯣꯝ ꯂꯥꯞꯅ ꯂꯩꯔꯤꯕ ꯁ꯭ꯂꯣꯚꯤꯌꯥꯅꯁ꯭ꯛ ꯁꯤꯇꯤ ꯑꯁꯤꯗ ꯂꯩꯔꯤꯕ ꯃꯤꯑꯣꯏꯁꯤꯡꯁꯨ ꯔꯨꯁꯤꯌꯥꯒꯤ ꯂꯥꯟꯃꯤꯁꯤꯡꯅ ꯕꯣꯝ ꯇꯣꯞ ꯀꯟꯅ ꯀꯥꯞꯁꯤꯟꯗꯨꯅ ꯑꯦꯇꯦꯛ ꯆꯠꯊꯔꯛꯄꯅ ꯃꯔꯝ ꯑꯣꯏꯔꯒ ꯃꯦꯌꯔꯅ ꯔꯦꯁꯤꯗꯦꯟꯠꯁꯤꯡꯕꯨ ꯏꯚꯥꯀꯨꯋꯦꯠ ꯇꯧꯅꯅꯕ ꯈꯪꯍꯟꯈ꯭ꯔꯦ꯫ ꯍꯧꯖꯤꯛ ꯂꯝꯗꯝ ꯑꯗꯨꯗ ꯑꯣꯏꯔꯤꯕ ꯐꯤꯕꯝ ꯑꯁꯤ ꯌꯥꯝꯅ ꯈꯨꯗꯣꯡꯊꯤꯅꯤꯡꯉꯥꯏ ꯑꯣꯏꯔꯦ ꯍꯥꯏꯔꯤ꯫ ꯄꯦꯔꯥꯃꯦꯗꯤꯛꯁ ꯑꯣꯏꯕ ꯏꯀꯥꯇꯔꯤꯅꯥ ꯄꯦꯔꯦꯠꯅꯦꯇꯣꯅ ꯍꯥꯏꯈꯤꯕꯗ, ꯍꯧꯖꯤꯛ ꯃꯐꯝ ꯑꯗꯨꯗ ꯑꯣꯏꯔꯤꯕ ꯐꯤꯕꯝ ꯑꯁꯤ ꯀꯤꯅꯤꯡꯉꯥꯏꯒꯤ ꯃꯁꯛ ꯑꯣꯏꯔꯦ꯫ ꯔꯨꯁꯤꯌꯥꯒꯤ ꯂꯥꯟꯃꯤꯁꯤꯡꯅ ꯌꯨꯀ꯭ꯔꯦꯟꯒꯤ ꯁꯔꯨꯛ ꯃꯉꯥ ꯊꯣꯛꯄꯒꯤ ꯑꯃꯗꯤ ꯑꯣꯀꯨꯄꯥꯏ ꯇꯧꯔꯦ꯫ ꯔꯨꯁꯤꯌꯥꯅ ꯕ꯭ꯂꯦꯛ ꯁꯤ ꯄꯣꯔꯠꯇꯁꯨ ꯕ꯭ꯂꯣꯀꯦꯠ ꯊꯝꯖꯤꯟꯈ꯭ꯔꯦ꯫ ꯑꯗꯨꯕꯨ ꯌꯨꯀ꯭ꯔꯦꯟꯒꯤ ꯄ꯭ꯔꯦꯁꯤꯗꯦꯟꯠ ꯚꯣꯂꯣꯗꯤꯃꯤꯔ ꯖꯦꯂꯦꯟꯁꯀꯤꯅꯗꯤ ꯔꯨꯁꯤꯌꯥꯅ ꯆꯠꯊꯔꯛꯂꯤꯕ ꯊꯧꯑꯣꯡ ꯑꯁꯤ ꯑꯀꯟꯕ ꯃꯑꯣꯡꯗ ꯁꯤꯡꯅꯈ꯭ꯔꯦ꯫ ꯂꯥꯟ ꯑꯁꯤꯗ ꯃꯥꯏ ꯄꯥꯛꯄ ꯍꯥꯏꯕꯁꯤ ꯑꯩꯈꯣꯏꯅ ꯁꯣꯏꯗ꯭ꯔꯕꯅꯤ ꯍꯥꯏꯅ ꯖꯦꯂꯦꯟꯁꯀꯤꯒꯤ ꯋꯥꯔꯣꯜꯗ ꯐꯣꯡꯗꯣꯛꯈꯤ꯫ ꯖꯦꯂꯦꯟꯁꯀꯤꯅ ꯅꯨꯃꯤꯗꯥꯡꯒꯤ ꯃꯇꯝꯗ ꯄꯤꯈꯤꯕ ꯋꯥꯔꯣꯜ ꯑꯃꯗ ꯔꯨꯁꯤꯌꯥꯟ ꯂꯥꯟꯃꯤꯁꯤꯡꯅ ꯃꯥꯏ ꯄꯥꯛꯄꯒꯤ ꯋꯥꯐꯝ ꯂꯩꯇꯦ꯫ ꯑꯍꯥꯟꯕꯗ ꯂꯥꯟ ꯑꯁꯤ ꯍꯧꯒꯠꯂꯛꯄ ꯃꯇꯝꯗ ꯑꯀꯤꯕ ꯑꯃꯗꯤ ꯈꯨꯗꯣꯡꯊꯤꯅꯤꯡꯉꯥꯏ ꯑꯣꯏꯕ ꯐꯤꯕꯝ ꯃꯥꯌꯣꯛꯅꯈꯤ꯫ ꯍꯧꯖꯤꯛꯇꯤ ꯃꯗꯨ ꯂꯩꯇ꯭ꯔꯦ꯫ ꯔꯨꯁꯤꯌꯥꯒꯤ ꯂꯥꯟꯃꯤꯁꯤꯡꯅ ꯇꯨꯀꯠꯆꯅꯤꯡꯉꯥꯏꯒꯤ ꯃꯁꯛ ꯑꯣꯏꯔꯕ ꯋꯥꯔ ꯀ꯭ꯔꯥꯏꯝꯒꯤ ꯊꯧꯑꯣꯡꯁꯤꯡ ꯆꯠꯊꯔꯛꯂꯦ꯫ ꯃꯔꯝ ꯑꯁꯤꯅ ꯔꯨꯁꯤꯌꯥꯒꯤ ꯂꯥꯟꯃꯤꯁꯤꯡ ꯁꯣꯏꯗꯅ ꯂꯥꯟ ꯑꯁꯤꯗ ꯃꯥꯏꯊꯤꯔꯒꯅꯤ ꯍꯥꯏꯔꯤ꯫ ꯅꯥꯀꯜ ꯑꯃꯔꯣꯝꯗ ꯌꯨꯀ꯭ꯔꯦꯟꯒꯤ ꯈꯨꯠꯁꯨ ꯈꯨꯠꯂꯥꯏ ꯄꯨꯕ ꯄ꯭ꯂꯦꯟ ꯑꯃ ꯀꯥꯞꯊꯔꯦ ꯔꯨꯁꯤꯌꯥ꯫ ꯔꯨꯁꯤꯌꯥꯅ ꯕ꯭ꯂꯦꯛ ꯁꯤ ꯄꯣꯔꯠ ꯑꯣꯏꯔꯤꯕ ꯑꯣꯗꯦꯁꯥꯒꯤ ꯃꯅꯥꯛ ꯅꯛꯄ ꯃꯐꯝꯗ ꯌꯨꯀ꯭ꯔꯦꯟ ꯃꯤꯂꯤꯇꯔꯤꯒꯤ ꯈꯨꯠꯁꯨ ꯈꯨꯠꯂꯥꯏ ꯄꯨꯕ ꯇ꯭ꯔꯥꯟꯁꯄꯣꯔꯠ ꯄ꯭ꯂꯦꯟ ꯑꯃ ꯀꯥꯞꯊꯈ꯭ꯔꯦ ꯍꯥꯏꯅ ꯔꯨꯁꯤꯌꯥꯟ ꯗꯤꯐꯦꯟꯁ ꯃꯤꯅꯤꯁꯇ꯭ꯔꯤꯒꯤ ꯃꯥꯏꯀꯩꯗꯒꯤ ꯐꯣꯡꯗꯣꯔꯛꯂꯤ꯫ ꯌꯨꯀ꯭ꯔꯦꯟꯒꯤ ꯁꯨꯃꯤ ꯔꯤꯖꯟꯗ ꯂꯩꯔꯤꯕ ꯑꯥꯔꯇꯤꯂꯔꯤ ꯇ꯭ꯔꯦꯅꯤꯡ ꯁꯦꯟꯇꯔ ꯑꯃꯗꯁꯨ ꯔꯨꯁꯤꯌꯥꯅ ꯃꯤꯁꯥꯏꯜ ꯀꯥꯞꯁꯤꯟꯗꯨꯅ ꯑꯦꯇꯦꯛ ꯆꯠꯊꯈꯤ ꯍꯥꯏꯔꯤ꯫ ꯑꯣꯗꯦꯁꯥ ꯔꯤꯖꯟꯗ ꯂꯩꯕ ꯐꯣꯔꯦꯟ ꯃꯥꯔꯁꯅꯔꯤꯒꯤ ꯑꯥꯎꯠꯄꯣꯁ ꯑꯃꯗꯁꯨ ꯁ꯭ꯇ꯭ꯔꯥꯏꯛ ꯇꯧꯈ꯭ꯔꯦ꯫ ꯔꯨꯁꯤꯌꯥꯟ ꯗꯤꯐꯦꯟꯁ ꯃꯤꯅꯤꯁꯇꯔꯅ ꯀ꯭ꯂꯦꯝ ꯇꯧꯈꯤꯕ ꯋꯥꯐꯝ ꯑꯃꯗ ꯌꯨꯀ꯭ꯔꯦꯟꯗ ꯂꯥꯟ ꯁꯣꯛꯅꯔꯤꯕ ꯑꯁꯤ ꯉꯁꯤꯒ ꯊꯥꯅ ꯅꯨꯃꯤꯠ 200ꯅꯤ ꯁꯨꯔꯦ꯫ ꯃꯔꯛ ꯑꯁꯤꯗ ꯌꯨꯀ꯭ꯔꯦꯟꯒꯤ ꯃꯥꯏꯀꯩꯗꯒꯤ ꯐꯣꯡꯗꯣꯔꯛꯂꯤꯕꯅ ꯁꯦꯚꯦꯔꯣꯗꯣꯅꯦꯠꯁꯛꯇꯒꯤ ꯔꯨꯁꯤꯌꯥꯒꯤ ꯂꯥꯟꯃꯤꯁꯤꯡ ꯇꯥꯟꯊꯣꯛꯈ꯭ꯔꯦ꯫ ꯏꯟꯗꯁꯇ꯭ꯔꯤꯌꯦꯜ ꯁꯤꯇꯤꯒꯤ ꯑꯦꯔꯤꯌꯥꯁꯇ ꯑꯀꯟꯕ ꯃꯑꯣꯡꯗ ꯈꯨꯠꯊꯣꯛꯅꯕꯒꯤ ꯊꯧꯗꯣꯛꯁꯤꯡ ꯆꯠꯊꯔꯤ꯫ ꯔꯨꯁꯤꯌꯥꯅ ꯅꯣꯡꯄꯣꯛ ꯊꯪꯕ ꯗꯣꯟꯕꯥꯁꯀꯤ ꯔꯤꯖꯟꯗ ꯃꯔꯨꯑꯣꯏꯅ ꯐꯣꯀꯁ ꯄꯤꯗꯨꯅ ꯂꯥꯟꯗꯥꯁꯤꯟꯅꯅꯕ ꯍꯣꯠꯅꯔꯤ꯫ ꯂꯨꯍꯥꯟꯁ ꯄ꯭ꯔꯣꯚꯤꯟꯁꯀꯤ ꯒꯚꯔꯅꯔ ꯑꯣꯏꯔꯤꯕ ꯁꯔꯍꯤ ꯒꯥꯏꯗꯥꯏꯅ ꯍꯥꯏꯈꯤꯕꯗ ꯔꯨꯁꯤꯌꯥꯟ ꯐꯣꯔꯁꯁꯤꯡ ꯑꯁꯤꯅ ꯌꯥꯝꯅ ꯆꯥꯎꯅ ꯃꯥꯏꯊꯤꯕ ꯅꯪꯂꯦ꯫ ꯌꯨꯀ꯭ꯔꯦꯟꯒꯤ ꯂꯥꯟꯃꯤꯁꯤꯡ ꯊꯣꯝꯖꯤꯜꯂꯛꯄ ꯊꯤꯡꯅꯅꯕꯒꯤꯗꯃꯛꯇ ꯁꯤꯚꯔꯒꯤ ꯗꯣꯅꯦꯠ ꯔꯤꯚꯔꯗ ꯁꯥꯕ ꯊꯣꯡ ꯑꯃ ꯊꯨꯒꯥꯏꯈ꯭ꯔꯦ꯫ ꯃꯁꯤꯅ ꯃꯔꯝ ꯑꯣꯏꯔꯒ ꯁꯦꯚꯦꯔꯣꯗꯣꯅꯦꯠꯁꯛ ꯁꯤꯇꯤꯗ ꯂꯩꯔꯤꯕ ꯁꯤꯚꯤꯂꯤꯌꯟꯁꯤꯡ ꯃꯇꯦꯡ ꯄꯥꯡꯅꯅꯕ ꯍꯣꯠꯅꯕꯗ ꯈꯨꯗꯣꯡꯆꯥꯗꯕ ꯃꯥꯌꯣꯛꯅꯔꯦ꯫ ꯍꯧꯖꯤꯛꯃꯛꯀꯤ ꯑꯣꯏꯅꯗꯤ ꯑꯩꯈꯣꯏꯒꯤ ꯂꯥꯟꯃꯤꯁꯤꯡ ꯑꯁꯤꯅ ꯔꯨꯁꯤꯌꯥꯒꯤ ꯂꯥꯟꯃꯤꯁꯤꯡ ꯑꯁꯤꯕꯨ ꯇꯥꯛꯊꯣꯛꯄ ꯉꯝꯈꯤꯕꯒ ꯂꯣꯏꯅꯅ ꯆꯥꯎꯅ ꯃꯤꯁꯤ ꯃꯤꯅꯥ ꯅꯪꯍꯟꯈ꯭ꯔꯦ꯫ ꯁꯦꯚꯦꯔꯣꯗꯣꯅꯦꯠꯁ ꯁꯤꯇꯤ ꯑꯁꯤꯗ ꯔꯨꯁꯤꯌꯥꯅ ꯃꯈꯣꯏꯒꯤ ꯔꯤꯖꯥꯔꯚꯇ ꯂꯩꯔꯤꯕꯁꯤꯡ ꯌꯥꯎꯅ ꯃꯁꯤꯡ ꯌꯥꯝꯂꯕ ꯂꯥꯟꯃꯤꯁꯤꯡ ꯊꯥꯖꯤꯜꯂꯛꯂꯦ꯫ ꯌꯨꯀ꯭ꯔꯦꯟꯒꯤ ꯑꯍꯦꯟꯕ ꯂꯥꯟꯃꯤꯁꯤꯡ ꯁꯦꯚꯦꯔꯣꯗꯣꯅꯦꯠꯁꯇ ꯄꯨꯁꯤꯜꯂꯒ ꯊꯤꯡꯅꯕꯒꯤꯗꯃꯛꯇ ꯔꯨꯁꯤꯌꯥꯅ ꯊꯣꯡ ꯊꯨꯒꯥꯏꯈ꯭ꯔꯦ꯫ ꯌꯨꯀ꯭ꯔꯦꯟꯒꯤ ꯐꯣꯔꯁꯅ ꯔꯨꯁꯤꯌꯥꯒꯤ ꯂꯥꯟꯃꯤꯁꯤꯡꯒꯤ ꯃꯈꯨꯠꯇ ꯇꯥꯔꯨꯔꯕ ꯂꯝ ꯀꯌꯥ ꯑꯃꯁꯨ ꯍꯟꯗꯣꯛꯄ ꯉꯝꯂꯦ ꯍꯥꯏꯔꯤ꯫ ꯐ꯭ꯔꯥꯟꯁꯀꯤ ꯄ꯭ꯔꯦꯁꯤꯗꯦꯟꯠ ꯃꯦꯀ꯭ꯔꯣꯟꯅ ꯔꯨꯁꯤꯌꯥꯕꯨ ꯏꯀꯥꯏꯕ ꯄꯤꯒꯅꯨ ꯍꯥꯏꯔꯨꯕꯗꯒꯤ ꯌꯨꯀ꯭ꯔꯦꯟꯅ ꯁꯥꯎꯔꯦ꯫ ꯐ꯭ꯔꯥꯟꯁꯀꯤ ꯄ꯭ꯔꯦꯁꯤꯗꯦꯟꯠ ꯏꯃꯥꯅꯨꯑꯦꯜ ꯃꯦꯀ꯭ꯔꯣꯟꯅ ꯌꯨꯀ꯭ꯔꯦꯟꯗ ꯂꯥꯟꯗꯥꯁꯤꯜꯂꯛꯂꯕ ꯑꯁꯤꯒ ꯃꯔꯤ ꯂꯩꯅꯅ ꯔꯨꯁꯤꯌꯥꯕꯨ ꯏꯀꯥꯏꯕ ꯄꯤꯕ ꯇꯧꯒꯅꯨ ꯍꯥꯏꯈꯤꯕꯒ ꯃꯔꯤ ꯂꯩꯅꯅ ꯌꯨꯀ꯭ꯔꯦꯟꯒꯤ ꯐꯣꯔꯦꯟ ꯃꯤꯅꯤꯁꯇꯔꯅ ꯐ꯭ꯔꯥꯟꯁꯀꯤ ꯄ꯭ꯔꯦꯁꯤꯗꯦꯟꯠ ꯏꯃꯥꯅꯨꯑꯦꯜ ꯃꯦꯀ꯭ꯔꯣꯟꯗ ꯁꯥꯎꯅꯤꯡꯕ ꯐꯣꯡꯗꯣꯛꯈ꯭ꯔꯦ꯫ ꯏꯃꯥꯅꯨꯑꯦꯜ ꯃꯦꯀ꯭ꯔꯣꯟꯅ ꯍꯥꯏꯈꯤꯕꯗ ꯌꯨꯀ꯭ꯔꯦꯟꯗ ꯂꯥꯟꯗꯥꯁꯤꯜꯂꯤꯕ ꯑꯁꯤ ꯃꯔꯨꯑꯣꯏꯕ ꯑꯁꯣꯏꯕꯅꯤ ꯍꯥꯏꯔꯤꯕ ꯑꯁꯤꯗꯒꯤ ꯄ꯭ꯔꯦꯁꯤꯗꯦꯟꯠ ꯄꯨꯇꯤꯟꯅ ꯅꯥꯟꯊꯣꯛꯇꯨꯅ ꯆꯠꯈꯤꯅꯕ ꯍꯣꯠꯅꯔꯛꯄ ꯍꯥꯏꯕꯁꯤ ꯑꯔꯨꯕ ꯑꯃꯗꯤ ꯑꯣꯏꯒꯗꯧꯔꯤꯕꯅꯤ꯫ ꯐ꯭ꯔꯥꯟꯁꯀꯤ ꯄ꯭ꯔꯦꯁꯤꯗꯦꯟꯠ ꯏꯃꯥꯅꯨꯑꯦꯜ ꯃꯦꯀ꯭ꯔꯣꯟꯅ ꯔꯨꯁꯤꯌꯥꯒꯤ ꯄ꯭ꯔꯦꯁꯤꯗꯦꯟꯠ ꯚ꯭ꯂꯦꯗꯤꯃꯤꯔ ꯄꯨꯇꯤꯟꯗ ꯁꯤꯖꯐꯥꯌꯔ ꯊꯝꯕ ꯑꯃꯗꯤ ꯅꯦꯒꯣꯁꯤꯌꯦꯁꯟ ꯆꯠꯊꯅꯕꯒꯤꯗꯃꯛꯇ ꯕ꯭ꯔꯣꯀꯔ ꯑꯣꯏꯍꯟꯅꯕ ꯌꯥꯝꯅ ꯀꯟꯅ ꯍꯣꯠꯅꯔꯤꯕꯅꯤ꯫ ꯐ꯭ꯔꯥꯟꯁꯅꯁꯨ ꯀ꯭ꯔꯦꯝꯂꯤꯟꯒꯤ ꯂꯤꯗꯔꯁꯤꯡꯒ ꯋꯥꯔꯤ ꯁꯥꯟꯅꯅꯕ ꯍꯣꯠꯅꯔꯤꯕꯅꯤ, ꯑꯗꯨꯕꯨ US ꯑꯃꯗꯤ UKꯅ ꯂꯧꯔꯤꯕ ꯐꯤꯔꯦꯞ ꯑꯗꯨꯒꯤ ꯑꯣꯟꯅ ꯇꯩꯅꯕ ꯑꯣꯏꯅ ꯊꯣꯛꯂꯤ꯫ ꯌꯨꯀ꯭ꯔꯦꯟꯒꯤ ꯃꯥꯏꯀꯩꯗꯒꯤ ꯍꯥꯏꯔꯤꯕꯅ ꯔꯨꯁꯤꯌꯥꯅ ꯂꯝ ꯂꯧꯁꯤꯟꯕ ꯌꯥꯔꯣꯏ ꯑꯃꯗꯤ ꯔꯨꯁꯤꯌꯥꯅ ꯌꯨꯀ꯭ꯔꯦꯟꯗ ꯂꯥꯟꯗꯥꯁꯤꯟꯕꯒꯤ ꯊꯧꯑꯣꯡ ꯑꯃ ꯆꯠꯊꯔꯛꯂꯤꯕ ꯑꯁꯤ ꯌꯨꯀ꯭ꯔꯦꯟꯒꯤ ꯑꯣꯏꯅꯗꯤ ꯈꯠꯅꯕ ꯍꯧꯔꯛꯄ ꯍꯥꯏꯕꯒꯤ ꯋꯥꯐꯝ ꯐꯣꯡꯗꯣꯛꯈ꯭ꯔꯕꯅꯤ꯫ ꯃꯁꯤꯒꯤ ꯃꯃꯥꯡꯗ ꯐ꯭ꯔꯥꯟꯁꯀꯤ ꯄ꯭ꯔꯦꯁꯤꯗꯦꯟꯠ ꯏꯃꯥꯅꯨꯑꯦꯜ ꯃꯦꯀ꯭ꯔꯣꯟꯅ ꯐ꯭ꯔꯥꯟꯁꯀꯤ ꯔꯤꯖꯅꯦꯜ ꯃꯦꯗꯤꯌꯥꯗ ꯐꯣꯡꯗꯣꯛꯈꯤꯕ ꯋꯥꯐꯝ ꯑꯃꯗ ꯔꯨꯁꯤꯌꯥꯒꯤ ꯂꯤꯗꯔ ꯑꯁꯤꯅ ꯃꯁꯥꯃꯛ ꯑꯥꯏꯁꯣꯂꯦꯠ ꯑꯣꯏꯔꯦ, ꯃꯍꯥꯛꯅ ꯏꯇꯤꯍꯥꯁꯀꯤ ꯑꯣꯏꯅ ꯑꯃꯗꯤ ꯃꯍꯥꯛꯀꯤ ꯂꯩꯕꯥꯛꯀꯤ ꯃꯤꯌꯥꯝꯒꯤ ꯑꯃꯗꯤ ꯃꯍꯥꯛ ꯃꯁꯥꯃꯛꯀꯤ ꯃꯤꯌꯥꯝꯒꯤ ꯑꯣꯏꯕ ꯑꯁꯣꯏꯕ ꯑꯃ ꯇꯧꯔꯦ꯫ ꯃꯔꯛ ꯑꯁꯤꯗ ꯌꯨꯀ꯭ꯔꯦꯟꯒꯤ ꯅꯣꯡꯄꯣꯛ ꯊꯪꯕ ꯁꯦꯚꯦꯔꯣꯗꯣꯅꯦꯠꯁ ꯁꯤꯇꯤꯗ ꯑꯀꯟꯕ ꯃꯑꯣꯡꯗ ꯈꯨꯠꯊꯣꯛꯅꯕꯒꯤ ꯊꯧꯑꯣꯡꯁꯤꯡ ꯆꯠꯊꯔꯤ ꯍꯥꯏꯔꯤ꯫ ꯐꯤꯟꯂꯦꯟ ꯑꯃꯗꯤ ꯁ꯭ꯋꯤꯗꯦꯟꯅ ꯅꯦꯇꯣꯗ ꯌꯥꯎꯕꯒꯤ ꯃꯇꯥꯡꯗ ꯇꯔꯀꯤꯒꯤ ꯄ꯭ꯔꯦꯁꯤꯗꯦꯟꯠ ꯑꯦꯔꯗꯣꯒꯥꯟꯗ ꯅꯦꯇꯣꯒꯤ ꯆꯤꯐ ꯖꯦꯟꯁ ꯁ꯭ꯇꯣꯜꯇꯦꯟꯕꯔꯒꯅ ꯋꯥꯔꯤ ꯁꯥꯟꯅꯈ꯭ꯔꯦ꯫ ꯐꯤꯟꯂꯦꯟ ꯑꯃꯗꯤ ꯁ꯭ꯋꯤꯗꯦꯟꯅ ꯅꯦꯇꯣꯗ ꯌꯥꯎꯕꯒꯤ ꯃꯇꯥꯡꯗ ꯅꯦꯇꯣꯒꯤ ꯁꯦꯀ꯭ꯔꯦꯇꯔꯤ ꯖꯦꯅꯔꯦꯜ ꯖꯦꯟꯁ ꯁ꯭ꯇꯣꯜꯇꯦꯟꯕꯔꯒꯅ ꯇꯔꯀꯤꯒꯤ ꯄ꯭ꯔꯦꯁꯤꯗꯦꯟꯠ ꯑꯦꯔꯗꯣꯒꯥꯟꯒ ꯋꯥꯔꯤ ꯁꯥꯟꯅꯗꯨꯅ ꯑꯦꯂꯥꯌꯟꯁ ꯑꯁꯤꯗ ꯌꯥꯎꯕꯗ ꯑꯊꯤꯡꯕ ꯄꯤꯔꯤꯕ ꯑꯁꯤꯒꯤ ꯃꯇꯥꯡꯗ ꯌꯥꯅꯕ ꯑꯃ ꯄꯨꯔꯛꯅꯕ ꯇꯛꯁꯤꯟꯈ꯭ꯔꯦ ꯍꯥꯏꯅ ꯑꯣꯐꯤꯁꯤꯌꯦꯜ ꯁꯣꯔꯁ ꯑꯃꯅ ꯐꯣꯡꯗꯣꯛꯂꯤ꯫ ꯆꯠꯂꯤꯕ ꯆꯌꯣꯜ ꯑꯁꯤꯗ ꯅꯦꯇꯣꯒꯤ ꯆꯤꯐ ꯖꯦꯟꯁ ꯁ꯭ꯇꯣꯜꯇꯦꯟꯕꯔꯒꯅ ꯐꯤꯟꯂꯦꯟꯒꯤ ꯄ꯭ꯔꯥꯏꯝ ꯃꯤꯅꯤꯁꯇꯔ ꯁꯥꯅꯥ ꯃꯥꯔꯤꯟꯒ ꯎꯅꯗꯨꯅ ꯋꯥꯔꯤ ꯁꯥꯟꯅꯈꯤꯕꯒ ꯂꯣꯏꯅꯅ ꯇꯔꯀꯤꯅ ꯑꯌꯦꯠꯄ ꯄꯤꯔꯤꯕ ꯑꯁꯤꯒꯤ ꯃꯇꯥꯡꯗꯁꯨ ꯈꯟꯅ ꯅꯩꯅꯈ꯭ꯔꯦ꯫ ꯔꯨꯁꯤꯌꯥꯅ ꯌꯨꯀ꯭ꯔꯦꯟꯗ ꯂꯥꯟꯗꯥꯁꯤꯜꯂꯛꯈꯤꯕ ꯑꯁꯤꯅ ꯃꯔꯝ ꯑꯣꯏꯔꯒ ꯐꯤꯟꯂꯦꯟ ꯑꯃꯗꯤ ꯁ꯭ꯋꯤꯗꯦꯟꯅ ꯅꯦꯇꯣꯗ ꯌꯥꯎꯅꯅꯕꯒꯤꯗꯃꯛꯇ ꯑꯦꯄ꯭ꯂꯥꯏ ꯇꯧꯔꯛꯈꯤꯕꯅꯤ꯫ ꯑꯗꯨꯃꯥꯏꯅꯃꯛ ꯇꯔꯀꯤꯒꯤ ꯄ꯭ꯔꯦꯁꯤꯗꯦꯟꯠ ꯔꯤꯖꯦꯞ ꯇꯥꯏꯞ ꯑꯦꯔꯗꯣꯒꯥꯟꯁꯨ ꯁ꯭ꯋꯤꯗꯦꯟ ꯑꯃꯗꯤ ꯐꯤꯟꯂꯦꯟ ꯂꯩꯕꯥꯛ ꯑꯅꯤ ꯑꯁꯤꯅ ꯀꯔꯗꯤꯁ ꯃꯤꯂꯤꯇꯦꯟꯠꯁꯤꯡꯕꯨ ꯁꯄꯣꯔꯠ ꯇꯧꯏ ꯍꯥꯏꯅ ꯃꯔꯥꯜ ꯁꯤꯔꯤ꯫ ꯇꯔꯀꯤꯅꯗꯤ ꯀꯔꯗꯤꯁ ꯃꯤꯂꯤꯇꯦꯟꯠꯁꯤꯡ ꯑꯁꯤ ꯇꯦꯔꯣꯔꯤꯁ ꯑꯃ ꯑꯣꯏꯅ ꯂꯧꯔꯤꯕꯅꯤ꯫ ꯅꯦꯇꯣꯒꯤ ꯁꯦꯀ꯭ꯔꯦꯇꯔꯤ ꯖꯦꯅꯔꯦꯜ ꯁ꯭ꯇꯣꯜꯇꯦꯟꯕꯔꯒꯅ ꯍꯥꯏꯈꯤꯕꯗ, ꯃꯍꯥꯛꯅ ꯇꯔꯀꯤꯒꯤ ꯄ꯭ꯔꯦꯁꯤꯗꯦꯟꯠ ꯑꯦꯔꯗꯣꯒꯥꯟꯗ ꯇꯦꯂꯤꯐꯣꯟ ꯀꯣꯜ ꯇꯧꯗꯨꯅ ꯋꯥꯔꯤ ꯁꯥꯟꯅꯈ꯭ꯔꯦ꯫ ꯇꯔꯀꯤ ꯅꯦꯇꯣꯒꯤ ꯃꯔꯨꯑꯣꯏꯕ ꯑꯦꯂꯥꯏ ꯑꯃ ꯑꯣꯏꯔꯤꯕꯅꯤ꯫ ꯔꯨꯁꯤꯌꯥꯅ ꯌꯨꯀ꯭ꯔꯦꯟꯗ ꯂꯥꯟꯗꯥꯁꯤꯜꯂꯛꯈꯤꯕ ꯑꯁꯤꯅ ꯃꯔꯝ ꯑꯣꯏꯔꯒ ꯃꯥꯂꯦꯝꯒꯤ ꯑꯣꯏꯅ ꯆꯥꯅ ꯊꯛꯅꯅꯕꯒꯤ ꯄꯣꯠ ꯆꯩꯒꯤ ꯑꯋꯥꯠꯄ ꯃꯥꯌꯣꯛꯅꯔꯛꯈꯤꯕ ꯆꯩꯔꯛ ꯑꯁꯤꯗ ꯌꯨꯀ꯭ꯔꯦꯟꯗꯒꯤ ꯆꯥꯅ ꯊꯛꯅꯅꯕ ꯄꯣꯠ ꯆꯩꯁꯤꯡ ꯁꯦꯐ ꯑꯣꯏꯅ ꯇ꯭ꯔꯥꯟꯁꯄꯣꯔꯇꯦꯁꯟ ꯇꯧꯅꯅꯕ ꯗꯤꯜ ꯆꯠꯊꯈꯤꯕꯗ ꯇꯔꯀꯤꯅ ꯂꯧꯈꯤꯕ ꯊꯧꯗꯥꯡ ꯑꯗꯨꯒꯤꯗꯃꯛꯇ ꯅꯦꯇꯣꯒꯤ ꯆꯤꯐ ꯑꯁꯤꯅ ꯊꯥꯒꯠꯄ ꯐꯣꯡꯗꯣꯛꯈꯤ꯫ ꯖꯦꯟꯁ ꯁ꯭ꯇꯣꯜꯇꯦꯟꯕꯔꯒꯅ ꯇꯔꯀꯤꯒꯤ ꯄ꯭ꯔꯦꯁꯤꯗꯦꯟꯠ ꯔꯤꯖꯦꯞ ꯇꯥꯏꯞ ꯑꯦꯔꯗꯣꯒꯥꯟꯒ ꯋꯥꯔꯤ ꯁꯥꯟꯅꯈꯤꯕꯅꯤ꯫ ꯅꯦꯇꯣꯒꯤ ꯆꯤꯐ ꯑꯁꯤꯒꯤ ꯗꯤꯄ꯭ꯂꯣꯃꯦꯇꯤꯛꯀꯤ ꯐꯣꯔꯁ ꯑꯁꯤ ꯁ꯭ꯋꯤꯗꯦꯟ, ꯐꯤꯟꯂꯦꯟ ꯑꯃꯗꯤ ꯇꯔꯀꯤꯒꯤ ꯁꯦꯅꯤꯌꯔ ꯑꯣꯐꯤꯁꯤꯌꯦꯜꯁꯤꯡꯅ ꯃꯊꯪ ꯆꯌꯣꯜꯗ ꯕ꯭ꯔꯨꯁꯦꯜꯁꯇ ꯃꯤꯐꯝ ꯄꯥꯡꯊꯣꯛꯇ꯭ꯔꯤꯉꯩ ꯃꯥꯡ ꯑꯣꯏꯅꯅ ꯄꯥꯡꯊꯣꯛꯈꯤꯕꯅꯤ꯫ ꯕꯦꯜꯖꯤꯌꯝꯒꯤ ꯀꯦꯄꯤꯇꯦꯜ ꯑꯣꯏꯔꯤꯕ ꯕ꯭ꯔꯨꯁꯦꯜꯁꯇ ꯅꯦꯇꯣꯒꯤ ꯕꯦꯁ ꯂꯩꯔꯤꯕꯅꯤ ꯍꯥꯏꯔꯤ꯫ ꯃꯔꯛ ꯑꯁꯤꯗ USꯀꯤ ꯃꯀꯣꯛ ꯊꯣꯡꯕ ꯖꯦꯅꯔꯦꯜ ꯃꯥꯔꯛ ꯃꯤꯂꯦꯅ ꯍꯥꯏꯈꯤꯕꯗ, ꯐꯤꯟꯂꯦꯟ ꯑꯃꯗꯤ ꯁ꯭ꯋꯤꯗꯦꯟꯅ ꯅꯦꯇꯣꯗ ꯌꯥꯎꯔꯛꯄꯅ ꯕꯣꯜꯇꯤꯛ ꯁꯤꯗ ꯔꯨꯁꯤꯌꯥꯒꯤ ꯃꯤꯂꯤꯇꯔꯤꯒꯤ ꯄꯣꯖꯤꯁꯟ ꯑꯁꯤ ꯈꯨꯗꯣꯡꯊꯤꯅꯤꯡꯉꯥꯏ ꯑꯣꯏꯍꯟꯒꯅꯤ꯫ ꯁ꯭ꯋꯤꯗꯦꯟ ꯑꯃꯗꯤ ꯐꯤꯟꯂꯦꯟ ꯂꯩꯕꯥꯛ ꯑꯅꯤ ꯑꯁꯤ ꯕꯣꯜꯇꯤꯛ ꯁꯤꯒ ꯉꯝꯈꯩ ꯂꯣꯟꯅꯅ ꯂꯩꯔꯤꯕꯅꯤ꯫ ꯍꯧꯈꯤꯕ ꯊꯥꯗ ꯂꯩꯕꯥꯛ ꯑꯅꯤ ꯑꯁꯤꯅ ꯅꯦꯇꯣꯒꯤ ꯃꯤꯂꯤꯇꯔꯤ ꯑꯦꯂꯥꯌꯟꯁ ꯑꯁꯤꯗ ꯌꯥꯎꯅꯅꯕꯒꯤꯗꯃꯛꯇ ꯑꯦꯄ꯭ꯂꯥꯏ ꯇꯧꯔꯛꯈꯤꯕꯅꯤ꯫ ꯐꯦꯕ꯭ꯔꯨꯋꯥꯔꯤ 24ꯗ ꯔꯨꯁꯤꯌꯥꯅ ꯌꯨꯀ꯭ꯔꯦꯟꯗ ꯂꯥꯟꯗꯥꯁꯤꯜꯂꯛꯈꯤꯕ ꯑꯁꯤꯅ ꯃꯔꯝ ꯑꯣꯏꯔꯒ ꯅꯨꯡꯅꯥꯡꯕ ꯄꯣꯛꯂꯛꯄꯗꯒꯤ ꯂꯩꯕꯥꯛ ꯑꯅꯤꯁꯤꯅ ꯅꯦꯇꯣꯗ ꯌꯥꯎꯅꯅꯕꯒꯤꯗꯃꯛꯇ ꯑꯦꯄ꯭ꯂꯥꯏ ꯇꯧꯔꯛꯈꯤꯕꯅꯤ꯫ ꯅꯦꯇꯣ ꯑꯃꯗꯤ ꯐꯤꯟꯂꯦꯟꯅ ꯅꯦꯇꯣꯒꯤ ꯑꯦꯂꯥꯌꯟꯁ ꯑꯁꯤꯗ ꯌꯥꯎꯈꯤꯕ ꯍꯥꯏꯕꯁꯤ ꯔꯨꯁꯤꯌꯥꯒꯤ ꯑꯣꯏꯅꯗꯤ ꯈꯨꯗꯣꯡꯊꯤꯅꯤꯡꯉꯥꯏ ꯑꯣꯏꯕ ꯐꯤꯕꯝ ꯑꯃ ꯃꯥꯌꯣꯛꯅꯔꯤꯕꯅꯤ꯫ ꯑꯗꯨꯒ ꯅꯦꯇꯣꯒꯤ ꯑꯣꯏꯅꯗꯤ ꯈꯨꯗꯣꯡꯆꯥꯕ ꯂꯩꯒꯗꯧꯔꯤꯕꯅꯤ ꯍꯥꯏꯔꯤ꯫ ꯎꯠꯇꯔ ꯄ꯭ꯔꯗꯦꯁꯇ ꯀꯦꯃꯤꯀꯦꯜ ꯐꯦꯛꯇꯔꯤꯒꯤ ꯕꯣꯏꯂꯔ ꯐꯣꯒꯥꯏꯕꯗ ꯌꯥꯝꯗ꯭ꯔꯕꯗ ꯃꯤꯑꯣꯏ ꯃꯥꯄꯟ ꯁꯤꯈ꯭ꯔꯦ, ꯃꯤꯑꯣꯏ 19 ꯁꯣꯛꯈ꯭ꯔꯦ꯫ ꯎꯠꯇꯔ ꯄ꯭ꯔꯗꯦꯁꯀꯤ ꯅꯣꯡꯆꯨꯞ ꯊꯪꯕ ꯍꯥꯄꯨꯔ ꯗꯤꯁꯇ꯭ꯔꯤꯛꯇ ꯂꯩꯕ ꯀꯦꯃꯤꯀꯦꯜ ꯐꯦꯛꯇꯔꯤ ꯑꯃꯗ ꯕꯣꯏꯂꯔ ꯑꯃ ꯄꯣꯈꯥꯏꯕꯗ ꯌꯥꯝꯗ꯭ꯔꯕꯗ ꯋꯥꯔꯀꯔ ꯃꯥꯄꯟ ꯁꯤꯈ꯭ꯔꯦ ꯑꯃꯁꯨꯡ ꯑꯇꯣꯞꯄ ꯃꯤꯑꯣꯏ 15 ꯁꯣꯛꯈ꯭ꯔꯦ ꯍꯥꯏꯅ ꯉꯁꯤ ꯄꯨꯂꯤꯁꯅ ꯐꯣꯡꯗꯣꯛꯈ꯭ꯔꯦ꯫ ꯗꯤꯜꯂꯤꯗꯒꯤ ꯀꯤꯂꯣꯃꯤꯇꯔ 80 ꯔꯣꯝ ꯂꯥꯞꯄ ꯙꯣꯂꯥꯅꯥꯒꯤ UPSIDC industrial ꯑꯦꯔꯤꯌꯥꯗ CNG pump ꯑꯃꯒ ꯍꯦꯛ ꯊꯪꯅꯅ ꯂꯩꯕ ꯐꯦꯛꯇꯔꯤ ꯑꯃꯗ ꯊꯧꯗꯣꯛ ꯑꯗꯨ ꯊꯣꯛꯈꯤꯕꯅꯤ꯫ ꯄꯨꯂꯤꯁꯀꯤ ꯃꯇꯨꯡ ꯏꯟꯅ ꯕꯣꯏꯂꯔ ꯑꯗꯨ ꯄꯣꯈꯥꯏꯔꯛꯈꯤꯕ ꯃꯇꯝ ꯑꯗꯨꯗ ꯃꯗꯨꯗ ꯁꯣꯛꯍꯜꯂꯕ ꯑꯦꯔꯤꯌꯥ ꯑꯗꯨꯒꯤ ꯃꯅꯨꯡꯗ ꯃꯤꯑꯣꯏ 25 ꯂꯩꯈꯤ ꯍꯥꯏꯅ PTIꯅ ꯍꯥꯏꯈꯤ꯫ ꯃꯩ ꯆꯥꯛꯂꯤꯕ ꯑꯗꯨ ꯃꯨꯊꯠꯅꯅꯕ ꯐꯥꯌꯔ ꯁꯥꯔꯚꯤꯁꯁꯤꯡ ꯆꯪꯁꯤꯜꯂꯛꯈꯤ꯫ ꯄꯣꯈꯥꯏꯕ ꯑꯗꯨ ꯑꯗꯨꯛꯀꯤ ꯃꯇꯤꯛ ꯀꯜꯂꯤ, ꯃꯗꯨꯅ ꯑꯅꯛꯄꯗ ꯂꯩꯕ ꯐꯦꯛꯇꯔꯤ ꯈꯔꯒꯤ ꯌꯨꯝꯊꯛꯁꯤꯡꯁꯨ ꯁꯣꯛꯍꯟꯈꯤ꯫ ꯊꯧꯗꯣꯛ ꯑꯗꯨꯒꯤ ꯃꯈꯥ ꯇꯥꯕ ꯑꯅꯧꯕ ꯄꯥꯎ ꯄꯤꯔꯗꯨꯅ ꯍꯥꯄꯨꯔ DM ꯑꯦꯗꯥ ꯔꯣꯐꯝꯅ ꯍꯥꯏꯈꯤ, ꯄꯣꯈꯥꯏꯕ ꯑꯗꯨꯗ ꯄꯨꯟꯅ ꯃꯤꯑꯣꯏ 19 ꯁꯣꯛꯈ꯭ꯔꯦ, ꯃꯥꯄꯟ ꯁꯤꯈ꯭ꯔꯦ꯫ ꯄꯥꯔꯃꯤꯁꯟ ꯑꯗꯨ ꯃꯐꯝ ꯑꯁꯤꯗ ꯏꯂꯦꯛꯇ꯭ꯔꯣꯅꯤꯛꯁ ꯒꯨꯗꯁꯤꯡ ꯃꯦꯅꯨꯐꯦꯛꯆꯔ ꯇꯧꯅꯅꯕꯒꯤꯅꯤ꯫ ꯑꯗꯨꯕꯨ ꯆꯞ ꯆꯥꯕ ꯀꯔꯤ ꯊꯣꯛꯈꯤ ꯍꯥꯏꯕꯗꯨ ꯊꯤꯖꯤꯟꯈꯤꯕ ꯇꯥꯔꯤ꯫ ꯃꯁꯤꯒꯤ ꯃꯃꯥꯡꯗ inspector general of police Meerut range Pravin ꯀꯨꯃꯥꯔꯅ ꯃꯤꯑꯣꯏ ꯅꯤꯄꯥꯟ ꯁꯤꯈ꯭ꯔꯦ, ꯑꯁꯣꯛꯄ 15 ꯂꯥꯏꯀꯠꯅꯅꯕ ꯍꯣꯁꯄꯤꯇꯥꯜ ꯑꯃꯗ ꯄꯨꯈꯠꯈ꯭ꯔꯦ, ꯑꯗꯨꯒ ꯂꯦꯝꯍꯧꯔꯤꯕꯁꯤꯡ ꯑꯗꯨꯗꯤ ꯈꯔ ꯈꯔꯗꯃꯛ ꯁꯣꯛꯄꯅꯤ ꯍꯥꯏꯈꯤ꯫ ꯄꯣꯈꯥꯏꯕꯒꯤ ꯊꯧꯗꯣꯛ ꯑꯗꯨ ꯊꯣꯛꯍꯟꯈꯤꯕ ꯃꯤꯑꯣꯏꯁꯤꯡ ꯑꯗꯨꯒꯤ ꯃꯊꯛꯇ ꯊꯕꯛ ꯂꯧꯈꯠꯀꯅꯤ ꯍꯥꯏꯅ ꯄ꯭ꯔꯕꯤꯟ ꯀꯨꯃꯥꯔꯅ ꯍꯥꯏꯈꯤ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎ ꯑꯃꯈꯛꯇꯪꯒ꯫ ꯀꯕꯨꯏꯒꯤ ꯄꯨꯋꯥꯔꯤ ꯃꯨꯊꯠꯄ ꯌꯥꯔꯣꯏ, ꯀꯕꯨꯏ ꯌꯨꯅꯤꯌꯟ ꯃꯅꯤꯄꯨꯔ꯫ Kuki Cultural and Heritage Preservation Association, KCHPAꯅ ꯀꯕꯨꯏꯒꯤ ꯄꯨꯋꯥꯔꯤ ꯃꯨꯊꯠꯄ ꯌꯥꯔꯣꯏ ꯍꯥꯏꯅ ꯀꯕꯨꯏ ꯌꯨꯅꯤꯌꯟ ꯃꯅꯤꯄꯨꯔꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯃꯣꯏꯔꯥꯡ ꯀꯪꯂꯩꯂꯣꯟꯒꯤ ꯄꯨꯋꯥꯔꯤꯒ ꯇꯠꯅ ꯊꯥꯅꯕ ꯌꯥꯗ꯭ꯔꯕ ꯀꯕꯨꯏ ꯁꯂꯥꯡ ꯃꯥꯏꯕꯒꯤ ꯃꯐꯝ ꯑꯃ ꯑꯣꯏꯔꯤꯕ ꯊꯥꯡꯖꯤꯡ ꯆꯤꯡꯗ ꯂꯩꯔꯤꯕ ꯁꯂꯥꯡꯊꯦꯟ ꯆꯃꯥꯡꯂꯣꯡꯗ ꯀꯨꯀꯤꯒꯤ ꯂꯝꯅꯤ, ꯆꯪꯕ ꯌꯥꯔꯣꯏ ꯍꯥꯏꯅ KCHPAꯅ ꯁꯥꯏꯟꯕꯣꯔꯗ ꯊꯦꯠꯂꯤꯕ ꯑꯁꯤ ꯈꯨꯗꯛꯇ ꯂꯧꯊꯣꯛꯀꯗꯕꯅꯤ꯫ ꯅꯤꯡꯁꯤꯡꯕ ꯊꯣꯛꯇ꯭ꯔꯕ ꯃꯇꯝꯗꯒꯤ ꯀꯨꯀꯤꯒꯤ ꯃꯄꯥ ꯃꯄꯨꯁꯤꯡꯅ ꯊꯝꯕꯤꯔꯝꯕ ꯂꯝꯅꯤ ꯍꯥꯏꯅ ꯁꯥꯏꯟꯕꯣꯔꯗ ꯊꯦꯠꯂꯤ꯫ ꯑꯍꯥꯟꯕ ꯀꯨꯀꯤꯅ ꯃꯅꯤꯄꯨꯔꯗ ꯂꯥꯛꯈꯤꯕ ꯑꯁꯤ ꯀꯨꯝꯖꯥ 1930ꯗꯒꯤꯅ 40 ꯁꯦꯟꯆꯨꯔꯤꯒꯤ ꯇꯪꯈꯥꯏ ꯆꯜꯂꯛꯄ ꯃꯇꯝꯗ ꯂꯥꯛꯈꯤꯕꯅꯤ꯫ ꯑꯗꯨꯒ ꯈꯝꯕ ꯑꯃꯁꯨꯡ ꯈꯝꯅꯨꯕꯨ ꯁꯂꯥꯡꯊꯦꯟ ꯆꯃꯥꯡꯂꯣꯡ ꯀꯕꯨꯏ ꯈꯨꯜꯗ ꯀꯕꯨꯏ ꯁꯂꯥꯡ ꯃꯥꯏꯕꯅ ꯌꯣꯛꯄ ꯃꯇꯝ ꯑꯗꯨ ꯀꯨꯝꯖꯥ 1083ꯗꯒꯤ 1138 ADꯗꯅꯤ꯫ ꯑꯗꯨꯅ ꯀꯨꯀꯤꯅ ꯃꯅꯤꯄꯨꯔꯗ ꯆꯪꯂꯛꯇ꯭ꯔꯤꯉꯩ ꯆꯍꯤ ꯆꯥ ꯀꯌꯥꯒꯤ ꯃꯃꯥꯡꯗ ꯊꯥꯡꯖꯤꯡ ꯆꯤꯡꯁꯥꯡꯒꯤ ꯁꯂꯥꯡꯊꯦꯟꯗ ꯀꯕꯨꯏ ꯄꯥꯜꯂꯒꯦ ꯍꯥꯏꯕꯁꯤꯗꯤ ꯀꯛꯅꯤꯡꯉꯥꯏ ꯌꯥꯎꯗ꯭ꯔꯦ ꯍꯥꯏꯔꯤ꯫ ꯀꯕꯨꯏꯗꯤ ꯃꯅꯤꯄꯨꯔ ꯂꯩꯁꯦꯝꯉꯩꯗꯒꯤ ꯑꯦꯕꯣꯔꯤꯖꯤꯟ ꯑꯣꯏꯅ ꯂꯩꯔꯛꯂꯕꯅꯤ ꯍꯥꯏꯕꯁꯤ ꯀꯨꯀꯤ ꯏꯟꯇꯦꯂꯦꯛꯆꯨꯋꯦꯜ ꯐꯣꯔꯝꯅ ꯈꯪꯗꯕꯁꯤꯡꯗ ꯇꯥꯛꯄꯤꯒꯗꯕꯅꯤ꯫ ꯑꯔꯥꯟꯕ ꯋꯥꯔꯤ ꯁꯦꯝꯖꯤꯜꯂꯒ ꯅꯈꯣꯏꯒꯤ ꯅꯔꯝ ꯑꯣꯏꯕ ꯌꯥꯔꯣꯏ꯫ ꯀꯕꯨꯏꯒꯤ ꯄꯨꯋꯥꯔꯤ, ꯃꯣꯏꯔꯥꯡ ꯀꯪꯂꯩꯔꯣꯟ ꯈꯪꯗꯕꯁꯤꯡꯗꯤ ꯃꯅꯤꯄꯨꯔ ꯃꯆꯥ ꯑꯣꯏꯔꯣꯏ꯫ ꯌꯨꯝ ꯇꯥꯡꯕꯅ ꯂꯧ ꯃꯄꯨ ꯇꯥꯟꯕꯒꯤ ꯊꯕꯛꯇꯨ ꯈꯨꯗꯛꯇ ꯂꯦꯞꯀꯗꯕꯅꯤ ꯍꯥꯏꯔꯤ꯫ ꯃꯄꯥꯟꯗꯒꯤ ꯍꯥꯏꯖꯤꯜꯂꯛꯄ ꯃꯤꯑꯣꯏꯅ ꯃꯤꯁꯤꯡ ꯀꯕꯨꯏꯗꯒꯤ ꯍꯦꯜꯂꯦ꯫ ꯃꯄꯥꯟꯗꯒꯤ ꯍꯥꯏꯖꯤꯜꯂꯛꯄ ꯃꯤꯑꯣꯏꯅ ꯃꯤꯁꯤꯡ ꯀꯕꯨꯏꯗꯒꯤ ꯍꯦꯜꯂꯦ꯫ ꯇꯧꯅꯤꯡꯕꯗ ꯇꯧꯕ ꯌꯥꯔꯅꯤ ꯍꯥꯏꯅ KCHPAꯅ PAꯅ ꯇꯧꯔꯛꯂꯤꯕ ꯑꯁꯤꯗ ꯃꯅꯤꯄꯨꯔ ꯂꯩꯉꯥꯛꯅ ꯈꯨꯗꯛꯇ ꯃꯤꯠꯌꯦꯡ ꯆꯪꯕꯤꯌꯨ꯫ ꯁꯂꯥꯡꯊꯦꯟꯒꯤ ꯑꯦꯀꯔ 30ꯕꯨ ꯃꯅꯤꯄꯨꯔꯒꯤ ꯍꯤꯁꯇꯣꯔꯤꯀꯦꯜ ꯁꯥꯏꯠ ꯑꯣꯏꯅ ꯂꯥꯎꯊꯣꯛꯄꯤꯌꯨ ꯍꯥꯏꯔꯦ꯫ ꯍꯤꯔꯝ ꯑꯁꯤꯒꯤ ꯃꯇꯥꯡꯗ CMꯗ ꯃꯦꯃꯣꯔꯦꯟꯗꯝ ꯑꯃ ꯄꯤꯁꯤꯟꯗꯨꯅ ꯃꯐꯝ ꯑꯁꯤ ꯁꯦꯀ꯭ꯔꯦꯗ ꯄ꯭ꯂꯦꯁ ꯑꯣꯏꯅ ꯄ꯭ꯔꯤꯖꯥꯔꯚ ꯇꯧꯕꯤꯅꯅꯕ ꯍꯥꯏꯖꯈ꯭ꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫